ꯃꯌꯥꯝꯕꯨ ꯆꯦꯁꯝ ꯅꯋꯥꯖꯅ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃ ꯄꯨꯗꯨꯅ ꯂꯥꯛꯆꯔꯤ꯫ ꯍꯧꯖꯤꯛꯇꯤ ꯃꯌꯥꯝ ꯋꯥꯔꯤꯗ ꯃꯥꯏ ꯑꯣꯟꯁꯤꯜꯂꯁꯤ꯫ ꯅꯨꯄꯤ ꯑꯃ ꯃꯥꯒꯤ ꯊꯕꯛꯀꯤ ꯑꯍꯥꯟꯕ ꯅꯨꯃꯤꯠꯀꯤꯗꯃꯛ ꯌꯥꯝꯅ ꯃꯊꯨꯝ ꯃꯔꯥꯡ ꯍꯧꯅ ꯑꯁꯥ ꯑꯃꯒ ꯂꯣꯏꯅꯅ ꯃꯥꯅ ꯄꯥꯝꯖꯕ ꯍꯤꯖꯥꯕꯀꯤ ꯗ꯭ꯔꯦꯁ ꯁꯦꯠꯂꯒ ꯑꯣꯐꯤꯁꯀꯤ ꯂꯝꯕꯤꯗ ꯂꯩꯔꯝꯃꯤ꯫ ꯑꯗꯨꯕꯨ ꯃꯍꯥꯛ ꯑꯣꯐꯤꯁ ꯌꯧꯕ ꯉꯝꯈꯤꯗꯦ꯫ ꯄꯨꯡ ꯈꯔ ꯂꯩꯔꯒ ꯃꯥꯒꯤ ꯑꯁꯤꯕ ꯍꯛꯆꯥꯡ ꯑꯣꯏꯅ ꯐꯪꯂꯝꯃꯤ꯫ ꯃꯐꯤ ꯃꯔꯣꯜꯁꯨ ꯌꯥꯎꯔꯝꯗꯦ, ꯗꯥꯛꯐꯝꯁꯨ ꯃꯌꯥꯝ ꯑꯃ ꯂꯩꯔꯝꯃꯤ꯫ ꯑꯗꯨꯒ ꯃꯍꯥꯛꯄꯨ ꯀꯟꯁꯇ꯭ꯔꯛꯁꯟ ꯁꯥꯏꯠ ꯑꯃꯗ ꯂꯪꯊꯣꯛꯑꯒ ꯊꯝꯕꯤꯔꯝꯃꯤ꯫ ꯏꯟꯁꯤꯗꯦꯟ ꯑꯁꯤ ꯃꯂꯦꯁꯤꯌꯥ ꯀꯟꯇ꯭ꯔꯤꯗ ꯊꯣꯛꯈꯤꯕꯅꯤ꯫ ꯊꯧꯗꯣꯛ ꯑꯁꯤꯗ ꯚꯤꯛꯇꯤꯝ ꯑꯣꯏꯔꯤꯕꯤ ꯅꯨꯄꯤ ꯑꯁꯤꯒꯤ ꯃꯃꯤꯡ ꯅꯨꯔ ꯁꯨꯖꯦꯂꯤ ꯃꯨꯛꯇꯥꯔ ꯀꯧꯏ꯫ ꯁꯣꯛ 2000ꯒꯤ ꯑꯣꯛꯇꯣꯕꯔ ꯇꯥꯡ 7ꯀꯤ ꯅꯨꯃꯤꯠꯅꯤ꯫ ꯃꯂꯦꯁꯤꯌꯥꯒꯤ ꯁꯦꯂꯥꯟꯒꯣꯔꯒꯤ ꯑꯆꯤꯛꯄ ꯂꯝꯕꯤꯗ ꯕꯁ ꯑꯃ ꯊꯧꯔꯒ ꯂꯩꯔꯝꯃꯤ꯫ ꯃꯤꯌꯥꯝꯒꯤ ꯃꯤꯠꯌꯦꯡꯗꯗꯤ ꯅꯨꯃꯤꯠꯁꯤ ꯑꯇꯣꯞꯄ ꯅꯣꯔꯃꯦꯜ ꯗꯦ ꯑꯃꯒꯨꯝꯕꯅꯤ꯫ ꯑꯗꯨꯕꯨ ꯂꯝꯕꯤꯗ ꯂꯩꯕ ꯃꯤꯑꯣꯏ ꯃꯔꯤꯅ ꯌꯥꯝꯅ ꯗꯤꯁꯇꯔꯕꯤꯡ ꯑꯣꯏꯕ ꯁꯤꯟ ꯑꯃꯈꯛ ꯃꯈꯣꯏꯅ ꯎꯔꯝꯃꯤ꯫ ꯕꯁ ꯑꯃꯒꯤ ꯃꯅꯨꯡꯗ ꯊꯣꯡꯅꯥꯎꯗꯒꯤ ꯅꯨꯄꯤ ꯑꯃ ꯃꯐꯤ ꯃꯔꯣꯜ ꯐꯖꯅ ꯌꯥꯎꯗꯅ ꯑꯀꯤꯕ ꯑꯃꯒ ꯂꯣꯏꯅꯅ ꯁ꯭ꯇ꯭ꯔꯒꯂꯤꯡ ꯇꯧꯔꯒ ꯂꯩꯕꯗꯣ ꯃꯈꯣꯏ ꯃꯔꯤꯅ ꯎꯔꯝꯃꯤ꯫ ꯅꯨꯄꯤ ꯑꯁꯤ ꯃꯇꯦꯡ ꯂꯧꯅꯕ ꯍꯣꯠꯅꯔꯒ ꯂꯩꯔꯝꯃꯤ꯫ ꯈꯨꯗꯛꯇ ꯃꯈꯣꯏ ꯃꯔꯤꯅ ꯅꯨꯄꯤ ꯑꯁꯤꯒꯤ ꯃꯇꯦꯡ ꯄꯥꯡꯅꯕ ꯍꯣꯠꯅꯔꯝꯃꯤ꯫ ꯃꯈꯣꯏ ꯃꯔꯤꯁꯤꯒꯤ ꯃꯅꯨꯡꯗ ꯆꯍꯤ 18 ꯁꯨꯔꯕ ꯗꯦꯕꯥꯟ, ꯃꯥꯅ ꯉꯝꯖꯕꯤ ꯊꯥꯗꯅ ꯁꯥꯏꯀꯜ ꯀꯟꯅ ꯊꯧꯔꯝꯃꯤ꯫ ꯑꯇꯣꯞꯄ ꯅꯨꯄꯥ ꯑꯃꯅ ꯃꯣꯇꯣꯔ ꯁꯥꯏꯀꯜ ꯊꯧꯔꯝꯃꯤ꯫ ꯑꯗꯨꯒ ꯂꯦꯝꯍꯧꯔꯤꯕ ꯑꯅꯤꯁꯤꯗꯤ ꯈꯔ ꯑꯍꯜ ꯑꯣꯏꯔꯦ, ꯑꯃꯗꯤ ꯆꯍꯤ 50ꯃꯨꯛ ꯁꯨꯔꯦ꯫ ꯑꯗꯨꯒ ꯑꯇꯣꯞꯄ ꯅꯨꯄꯥ ꯑꯃꯁꯤꯅ ꯃꯣꯏꯒꯤ ꯂꯣꯀꯦꯜꯒꯤ ꯗ꯭ꯔꯥꯏꯚꯤꯡ ꯁ꯭ꯀꯨꯜꯒꯤ ꯏꯟꯁꯇ꯭ꯔꯛꯇꯔꯅꯤ꯫ ꯃꯈꯣꯏꯅ ꯕꯁ ꯑꯁꯤ ꯇꯥꯟꯅꯕ ꯃꯇꯝꯗ ꯕꯁꯀꯤ ꯗ꯭ꯔꯥꯏꯚꯔ ꯑꯁꯤꯅ ꯃꯈꯣꯏꯗ ꯏꯟꯅꯔꯛꯇꯅꯕ ꯂꯥꯎꯕꯗꯨ ꯇꯥꯔꯝꯃꯤ꯫ ꯑꯗꯨꯕꯨ ꯃꯈꯣꯏ ꯃꯔꯤꯅ ꯕꯁ ꯑꯁꯤ ꯇꯥꯟꯅꯕ ꯂꯦꯞꯂꯝꯗꯦ꯫ ꯕꯁ ꯑꯁꯤ ꯇꯥꯟꯅꯕꯗ ꯇꯃꯥꯟ ꯆꯤꯡꯂꯨꯌꯦꯡ ꯐꯥꯎꯔꯒ ꯖꯂꯥꯟ ꯁꯝꯕꯥꯎ ꯇꯥꯔꯛꯂꯝꯃꯤ꯫ ꯕꯁ ꯗ꯭ꯔꯥꯏꯚꯔ ꯑꯁꯤꯅ ꯃꯔꯛꯇ ꯒꯥꯔꯤ ꯑꯁꯤ ꯃꯅꯤꯡ ꯈꯪꯍꯜꯍꯜꯂꯝꯃꯒ ꯑꯃꯨꯛ ꯌꯥꯝꯅ ꯌꯥꯡꯅ ꯊꯧꯈꯤꯔꯝꯃꯤ꯫ ꯃꯇꯝ ꯈꯔꯒꯤ ꯃꯇꯨꯡꯗ ꯕꯁ ꯑꯁꯤ ꯇꯥꯟꯅꯕ ꯉꯝꯗꯕꯗꯒꯤ ꯃꯐꯝ ꯈꯪꯗꯅ ꯃꯥꯡꯈꯤꯔꯝꯃꯤ꯫ ꯅꯨꯃꯤꯠꯁꯤꯃꯛꯀꯤ ꯅꯨꯡꯊꯤꯟꯒꯤ ꯃꯇꯝꯗ ꯇꯃꯥꯟ ꯕꯨꯀꯤꯛ ꯇꯤꯡꯒꯤ ꯑꯆꯤꯛꯄ ꯀꯟꯁꯇ꯭ꯔꯛꯁꯟ ꯁꯥꯏꯠꯀꯤ ꯃꯐꯝꯁꯤꯗ ꯌꯥꯝꯅ ꯀꯤꯅꯤꯡꯉꯥꯏ ꯑꯣꯏꯕ ꯄꯣꯠꯁꯛ ꯑꯃ ꯊꯦꯡꯅꯔꯝꯃꯤ꯫ ꯃꯐꯝꯁꯤꯗ ꯑꯃꯣꯠ ꯑꯀꯥꯏ ꯃꯔꯛꯇ ꯅꯍꯥ ꯑꯣꯏꯔꯤꯕꯤ ꯅꯨꯄꯤ ꯑꯃꯒꯤ ꯃꯐꯤ ꯊꯣꯡꯗ꯭ꯔꯕ ꯍꯛꯆꯥꯡ ꯑꯃ ꯇꯥꯔꯒ ꯂꯩꯔꯝꯃꯤ꯫ ꯃꯍꯥꯛꯀꯤ ꯍꯛꯆꯥꯡ ꯑꯁꯤ ꯌꯥꯝꯅ ꯊꯤꯅ ꯑꯣꯠꯄꯤ ꯅꯩꯕꯤꯈꯤꯔꯝꯃꯤ꯫ ꯄꯣꯁꯃꯣꯔꯇꯦꯝ ꯇꯧꯕꯗꯒꯤ ꯃꯥꯒꯤ ꯃꯁꯥꯗ ꯑꯁꯣꯛꯄ ꯃꯐꯝ 44 ꯊꯦꯡꯅꯔꯝꯃꯤ꯫ ꯃꯥꯒꯤ ꯃꯉꯛꯁꯦ ꯇꯦꯛꯂꯝꯃꯤ, ꯌꯥꯝꯅ ꯊꯤꯅꯁꯨ ꯁꯣꯛꯂꯝꯃꯤ꯫ ꯃꯁꯤꯅ ꯃꯍꯥꯛꯄꯨ ꯈꯧꯔꯤ ꯆꯔꯝ ꯃꯦꯠꯂꯒ ꯍꯥꯠꯈꯤꯕꯅꯤ ꯍꯥꯏꯕꯁꯦ ꯌꯥꯝꯅ ꯀ꯭ꯂꯤꯌꯔꯂꯤ ꯇꯥꯛꯂꯝꯃꯤ꯫ ꯃꯍꯥꯛꯀꯤ ꯐꯤꯅꯨꯡꯒꯤ ꯄꯥꯔꯠ ꯑꯃꯗꯤ ꯑꯀꯣꯏꯕꯗ ꯅꯨꯄꯥꯒꯤ ꯄ꯭ꯔꯥꯏꯚꯦꯠ ꯄꯥꯔꯠꯀꯤ ꯃꯍꯤꯁꯨ ꯐꯪꯂꯝꯃꯤ꯫ ꯑꯦꯚꯤꯗꯦꯟꯁ ꯃꯌꯥꯝꯁꯤꯗꯒꯤ ꯃꯍꯥꯛꯄꯨ ꯅꯨꯄꯤ ꯑꯣꯏꯕꯒꯤ ꯏꯖꯠ ꯂꯧꯔꯕ ꯃꯇꯨꯡꯗ ꯍꯥꯠꯄꯅꯤ ꯍꯥꯏꯕꯁꯦ ꯈꯪꯂꯝꯃꯤ꯫ ꯄꯨꯂꯤꯁꯅ ꯅꯨꯄꯤ ꯑꯁꯤꯒꯤ ꯃꯃꯤꯡ ꯑꯥꯏꯗꯦꯟꯇꯤꯐꯥꯏ ꯇꯧꯔꯝꯃꯤ꯫ ꯃꯍꯥꯛꯀꯤ ꯃꯃꯤꯡ ꯅꯨꯔ ꯁꯨꯖꯦꯂꯤ ꯃꯨꯛꯇꯥꯔ ꯀꯧꯏ꯫ ꯃꯍꯥꯛ ꯆꯍꯤ 24 ꯁꯨꯔꯝꯃꯤ꯫ ꯅꯨꯔ ꯀꯅꯥꯅꯣ? ꯃꯇꯧ ꯀꯔꯝꯅ ꯃꯍꯥꯛꯅ ꯁꯤꯒꯤ ꯐꯤꯕꯝꯁꯤꯗ ꯇꯥꯈꯤꯕꯅꯣ? ꯑꯗꯨꯒ ꯊꯧꯗꯣꯛ ꯑꯁꯤꯗ ꯆꯦꯟꯅꯔꯤꯕ ꯅꯨꯄꯥ ꯑꯁꯤꯅ ꯀꯅꯥꯅꯣ ꯈꯪꯅꯕ ꯊꯧꯗꯣꯛ ꯑꯁꯤ ꯊꯣꯛꯇ꯭ꯔꯤꯀꯥꯟ ꯃꯃꯥꯡꯒꯤ ꯅꯨꯔꯒꯤ ꯄꯨꯟꯁꯤꯒꯤ ꯃꯇꯥꯡꯗ ꯈꯔ ꯈꯖꯤꯛ ꯈꯪꯃꯤꯟꯅꯁꯤ꯫ ꯅꯨꯔ ꯁꯨꯖꯦꯂꯤ ꯃꯨꯛꯇꯥꯔ ꯄꯔꯂꯤꯁꯀꯤ ꯀꯥꯟꯒꯥꯔ ꯍꯥꯏꯔꯤꯕ ꯃꯐꯝꯁꯤꯗ ꯄꯣꯛꯂꯝꯃꯤ꯫ ꯃꯍꯥꯛ ꯃꯆꯤꯟ ꯃꯅꯥꯎ ꯃꯔꯤꯒꯤ ꯃꯅꯨꯡꯗ ꯑꯍꯨꯝꯁꯨꯕꯤꯅꯤ ꯑꯃꯗꯤ ꯅꯨꯄꯤ ꯃꯊꯟꯇꯅꯤ꯫ ꯃꯥꯒꯤ ꯃꯄꯥ ꯃꯨꯛꯇꯥꯔ ꯏꯕ꯭ꯔꯥꯍꯤꯝ, ꯆꯍꯤ 72, ꯃꯥꯒꯤ ꯃꯃꯥ ꯍꯦꯔꯤꯁꯟ ꯍꯨꯏꯁꯦꯟ, ꯆꯍꯤ 68, ꯃꯈꯣꯏ ꯑꯅꯤꯅ ꯅꯨꯔꯕꯨ ꯕꯦꯁ ꯂꯥꯏꯐ ꯑꯃ ꯄꯤꯅꯕ ꯌꯥꯝꯅ ꯀꯟꯅ ꯍꯣꯠꯅꯔꯝꯃꯤ꯫ ꯃꯃꯥ ꯃꯄꯥꯅ ꯅꯨꯔꯒꯤ ꯃꯪꯂꯥꯟꯗ ꯁꯄꯣꯔꯠ ꯇꯧꯔꯝꯃꯤ, ꯂꯥꯏꯔꯤꯛ ꯂꯥꯏꯁꯨ ꯐꯖꯅ ꯇꯝꯅꯕ ꯏꯟꯀꯔꯦꯖ ꯇꯧꯕꯤꯔꯝꯃꯤ꯫ ꯅꯨꯔ ꯁꯨꯖꯦꯜ ꯃꯨꯛꯇꯥꯔ ꯃꯇꯝ ꯃꯥꯡꯍꯟꯗꯅ ꯂꯩꯕꯤ ꯅꯨꯄꯤ ꯃꯆꯥ ꯑꯃꯅꯤ꯫ ꯌꯥꯝꯅ ꯑꯉꯥꯡ ꯑꯣꯏꯅ ꯀꯝꯄ꯭ꯌꯨꯇꯔ ꯏꯟꯖꯤꯅꯤꯌꯔ ꯑꯣꯏꯅꯤꯡꯕꯒꯤ ꯑꯦꯝ ꯑꯃ ꯁꯦꯠ ꯇꯧꯔꯒ ꯊꯝꯂꯝꯃꯤ꯫ ꯃꯁꯤꯒꯤꯗꯃꯛ ꯃꯍꯥꯛ ꯌꯥꯝꯅ ꯀꯟꯅꯁꯨ ꯐꯣꯀꯁ ꯇꯧꯔꯒ ꯍꯣꯠꯅꯔꯝꯃꯤ꯫ ꯃꯍꯥꯛꯀꯤ ꯆꯤꯛꯁꯇ ꯌꯥꯝꯅ ꯐꯖꯔꯕ ꯗꯤꯝꯄꯜ ꯑꯃ ꯂꯩꯔꯝꯃꯤ꯫ ꯃꯍꯥꯛꯅ ꯁꯥꯏꯟꯁꯄꯨ ꯌꯥꯝꯅ ꯄꯥꯝꯖꯔꯝꯃꯤ꯫ ꯃꯍꯥꯛꯅ ꯀꯟꯅ ꯍꯣꯠꯅꯖꯕꯒꯤ ꯃꯍꯩꯁꯨ ꯐꯪꯂꯝꯃꯤ꯫ ꯌꯨꯅꯥꯏꯇꯦꯗ ꯀꯤꯡꯗꯝꯗ ꯂꯩꯕ ꯗꯤ ꯃꯣꯟꯐꯣꯔꯠ ꯌꯨꯅꯤꯚꯔꯁꯤꯇꯤꯗ ꯃꯐꯝ ꯑꯃ ꯀꯟꯕ ꯉꯝꯂꯝꯃꯤ ꯑꯃꯗꯤ ꯃꯐꯝꯁꯤꯗ ꯃꯍꯥꯛ ꯀꯝꯄ꯭ꯌꯨꯇꯔ ꯁꯥꯏꯟꯁ ꯇꯝꯂꯝꯃꯤ꯫ ꯃꯔꯨꯞꯁꯤꯡꯅ ꯃꯍꯥꯛꯄꯨ ꯁꯨꯖꯤ ꯍꯥꯏꯅ ꯀꯧꯔꯝꯃꯤ꯫ ꯃꯁꯤꯒꯤ ꯃꯇꯨꯡ ꯃꯥꯒꯤ ꯗ꯭ꯔꯤꯝ ꯖꯣꯕꯁꯨ ꯐꯪꯂꯝꯃꯤ꯫ ꯀ꯭ꯂꯥꯡꯗ ꯂꯩꯕ ꯄꯥꯟꯇꯥꯏ ꯃꯦꯗꯤꯀꯦꯜ ꯁꯦꯟꯇꯔꯗ ꯀꯝꯄ꯭ꯌꯨꯇꯔ ꯏꯟꯖꯤꯅꯤꯌꯔ ꯑꯣꯏꯅ ꯊꯕꯛ ꯇꯧꯅꯕꯒꯤ ꯑꯣꯐꯔ ꯅꯨꯔꯅ ꯐꯪꯂꯝꯃꯤ꯫ ꯅꯨꯔ ꯌꯥꯝꯅ ꯅꯨꯡꯉꯥꯏꯃꯟꯗꯅ ꯃꯍꯥꯛꯀꯤ ꯑꯍꯥꯟꯕ ꯊꯕꯛ ꯆꯠꯀꯗꯕ ꯅꯨꯃꯤꯠꯀꯤ ꯃꯃꯥꯡꯒꯤ ꯅꯨꯃꯤꯗꯥꯡꯗ ꯇꯨꯝꯕ ꯐꯥꯎꯕ ꯌꯥꯔꯝꯗꯦ꯫ ꯃꯍꯥꯛꯀꯤ ꯃꯃꯥ, ꯃꯄꯥ, ꯃꯆꯤꯟ ꯃꯅꯥꯎꯁꯤꯡꯁꯨ ꯌꯥꯝꯅ ꯑꯦꯛꯁꯥꯏꯇꯦꯗ ꯑꯣꯏꯔꯝꯃꯤ꯫ ꯆꯍꯤ ꯀꯌꯥꯒꯤ ꯃꯃꯥꯡꯗꯒꯤ ꯃꯥꯒꯤ ꯃꯪꯂꯥꯟꯒꯤ ꯃꯇꯨꯡꯗ ꯇꯥꯟꯅꯔꯒ ꯂꯥꯛꯄꯗꯣ ꯉꯁꯤꯗꯤ ꯄꯨꯝꯅꯃꯛ ꯑꯁꯦꯡꯕ ꯑꯣꯏꯔꯔꯦ꯫ ꯁꯣꯛ 2000ꯒꯤ ꯑꯣꯛꯇꯣꯕꯔꯒꯤ ꯗꯦꯠ 7ꯒꯤ ꯅꯨꯃꯤꯠꯁꯤ ꯂꯥꯛꯂꯝꯃꯤ꯫ ꯅꯨꯔ ꯌꯥꯝꯅ ꯉꯟꯅ ꯍꯧꯒꯠꯂꯒ ꯑꯥꯔꯂꯤ ꯃꯣꯔꯅꯤꯡꯒꯤ ꯐꯖꯔ ꯅꯃꯥꯖ ꯄ꯭ꯔꯦꯌꯔ ꯇꯧꯕ ꯂꯣꯏꯁꯤꯜꯂꯒ ꯊꯕꯛ ꯆꯠꯅꯕ ꯗ꯭ꯔꯦꯁ ꯑꯞ ꯇꯧꯗ꯭ꯔꯤꯀꯥꯟ ꯌꯨꯝꯒꯤ ꯑꯀꯨꯞ ꯑꯇꯥꯒꯤ ꯊꯕꯛ ꯈꯔꯁꯨ ꯂꯣꯏꯁꯤꯜꯂꯝꯃꯤ꯫ ꯗ꯭ꯔꯦꯁ ꯑꯞ ꯇꯧꯕ ꯂꯣꯏꯁꯤꯜꯂꯝꯃꯤ, ꯀꯣꯛꯇ ꯍꯤꯖꯥꯕꯁꯨ ꯐꯖꯅ ꯌꯦꯠꯂꯝꯃꯤ꯫ ꯃꯥꯅ ꯁꯦꯠꯂꯤꯕ ꯗ꯭ꯔꯦꯁꯁꯦ ꯀꯩꯁꯨ ꯐꯦꯟꯁꯤ ꯑꯣꯏꯕ ꯅꯠꯇꯦ, ꯑꯗꯨꯕꯨ ꯌꯥꯝꯅ ꯂꯨ ꯅꯥꯜꯂꯝꯃꯤ꯫ ꯂꯥꯏꯐꯀꯤ ꯑꯅꯧꯕ ꯂꯃꯥꯏ ꯑꯃꯗ ꯈꯣꯡ ꯊꯥꯡꯖꯤꯟꯕ ꯍꯧꯔꯅꯤ ꯍꯥꯏꯗꯅ ꯃꯁꯥꯗ ꯆꯥꯎꯊꯣꯛꯄ ꯑꯃꯁꯨ ꯐꯥꯎꯔꯝꯃꯤ꯫ ꯑꯌꯨꯛꯀꯤ ꯄꯨꯡ 7:30 ꯇꯥꯕꯗ ꯅꯨꯔ ꯀꯥꯝꯄꯨꯡ ꯕꯥꯔꯨꯗ ꯂꯩꯕ ꯚꯔꯥꯒꯤ ꯌꯨꯝ ꯑꯗꯨ ꯊꯥꯗꯣꯛꯂꯝꯃꯤ, ꯑꯗꯨꯒ ꯃꯥꯒꯤ ꯊꯕꯛ ꯃꯐꯝꯗ ꯆꯠꯄ ꯍꯧꯔꯝꯃꯤ꯫ ꯃꯥꯒꯤ ꯊꯕꯛ ꯑꯁꯤ ꯌꯥꯝꯅ ꯂꯥꯞꯄꯨꯕ ꯅꯠꯇꯦ, ꯕꯁ ꯃꯇꯦꯛ ꯑꯃ ꯇꯣꯡꯉꯒ ꯑꯃꯨꯛ ꯈꯣꯡꯅ ꯃꯇꯦꯛ ꯑꯃ ꯆꯠꯄ ꯃꯊꯧ ꯇꯥꯔꯝꯃꯤ꯫ ꯃꯤꯌꯥꯝꯅ ꯇꯧꯅꯕ ꯑꯗꯨꯃꯥꯏꯅ ꯅꯣꯔꯊ ꯑꯦꯛꯁꯄ꯭ꯔꯦꯁ ꯀꯩꯔꯥ ꯕꯁꯇ ꯇꯣꯡꯂꯝꯃꯤ꯫ ꯕꯁ ꯑꯁꯤꯒꯤ ꯔꯦꯖꯤꯁꯇ꯭ꯔꯦꯁꯟ ꯅꯝꯕꯔ WE 4256 ꯑꯣꯏꯔꯝꯃꯤ꯫ ꯕꯁ ꯑꯁꯤ ꯀꯣꯂꯥꯂꯝꯄꯨꯔ ꯇꯨ ꯄꯣꯔꯠ ꯀ꯭ꯂꯥꯡ ꯔꯨꯠꯀꯤ ꯂꯝꯕꯤꯁꯤꯗ ꯆꯦꯟꯕꯅꯤ꯫ ꯕꯁ ꯑꯁꯤꯗ ꯀꯥꯈꯠꯂꯕ ꯃꯇꯨꯡ ꯑꯍꯥꯟꯕꯗꯗꯤ ꯌꯦꯡꯕꯗ ꯅꯣꯔꯃꯦꯜ ꯃꯥꯜꯂꯝꯃꯤ꯫ ꯕꯁ ꯑꯁꯤꯗ ꯑꯇꯣꯞꯄ ꯄꯦꯁꯦꯟꯖꯔ ꯃꯌꯥꯝ ꯑꯃꯁꯨ ꯌꯥꯎꯔꯝꯃꯤ꯫ ꯂꯝꯕꯤꯗ ꯕꯁ ꯁ꯭ꯇꯦꯟ ꯀꯌꯥ ꯑꯃꯗ ꯈꯥꯝꯃꯒ ꯄꯦꯁꯦꯟꯖꯔ ꯀꯌꯥ ꯗ꯭ꯔꯣꯞ ꯇꯧꯕ ꯑꯃꯗꯤ ꯑꯅꯧꯕꯁꯨ ꯄꯤꯛ ꯑꯞ ꯇꯧꯔꯝꯃꯤ꯫ ꯄꯦꯁꯦꯟꯖꯔ ꯃꯌꯥꯝ ꯃꯥꯒꯤ ꯃꯥꯒꯤ ꯂꯩꯐꯝꯗ ꯀꯨꯝꯍꯧꯕꯗꯒꯤ ꯍꯧꯖꯤꯛꯇꯤ ꯕꯁ ꯃꯅꯨꯡ ꯑꯁꯤꯗ ꯄꯦꯁꯦꯟꯖꯔ ꯑꯅꯤꯈꯛꯇ ꯉꯥꯏꯔꯝꯃꯤ, ꯃꯗꯨꯗꯤ ꯅꯨꯔ ꯑꯃꯗꯤ ꯕꯪꯒ꯭ꯂꯥꯗꯦꯁꯤ ꯅꯦꯁꯅꯦꯂꯤꯇꯤ ꯑꯃꯒ꯫ ꯅꯨꯄꯥ ꯑꯁꯤꯁꯨ ꯀꯨꯝꯍꯧꯔꯝꯃꯤ꯫ ꯍꯧꯖꯤꯛꯇꯤ ꯅꯨꯔ ꯃꯊꯟꯇ ꯉꯥꯏꯍꯧꯔꯦ꯫ ꯕꯁ ꯃꯅꯨꯡꯗ ꯅꯨꯔ ꯇꯨꯃꯤꯟꯅ ꯃꯥꯒꯤ ꯐꯣꯟꯗ ꯌꯦꯡꯉꯒ ꯐꯝꯂꯝꯃꯤ꯫ ꯃꯥꯒꯤ ꯄꯨꯟꯁꯤ ꯌꯥꯝꯅ ꯀꯤꯅꯤꯡꯉꯥꯏ ꯑꯣꯏꯕ ꯃꯑꯣꯡ ꯑꯃꯗ ꯍꯣꯡꯂꯛꯀꯅꯤ ꯍꯥꯏꯕꯗꯤ ꯃꯥꯅ ꯀꯩꯗꯧꯅꯨꯡꯗ ꯈꯜꯂꯨꯗꯦ꯫ ꯕꯁ ꯑꯁꯤꯕꯨ ꯊꯧꯔꯤꯕ ꯗ꯭ꯔꯥꯏꯚꯔ ꯃꯨꯍꯝꯃꯗ ꯍꯅꯐꯤ ꯅꯨꯔꯕꯨ ꯍꯟꯖꯟ ꯍꯟꯖꯟ ꯌꯦꯡꯂꯝꯃꯤ꯫ ꯍꯟꯖꯟ ꯍꯟꯖꯟ ꯃꯥꯒꯤ ꯃꯆꯤꯟ ꯑꯗꯨ ꯆꯤꯛꯂꯝꯃꯤ꯫ ꯃꯁꯤ ꯃꯆꯤꯟ ꯗ꯭ꯔꯥꯏ ꯑꯣꯏꯕꯒꯤ ꯅꯠꯇꯦ, ꯃꯥꯒꯤ ꯍꯛꯆꯥꯡꯒꯤ ꯏꯟꯗ꯭ꯔꯤ ꯑꯃ ꯀꯟꯇ꯭ꯔꯣꯜ ꯇꯧꯅꯕ ꯇꯧꯔꯤꯕꯅꯤ꯫ ꯃꯁꯤꯒꯤ ꯂꯁ ꯍꯥꯏꯔꯤꯁꯦ ꯑꯍꯥꯟꯕꯗ ꯃꯤꯠꯇꯒꯤ ꯍꯧꯔꯛꯄꯅꯤ, ꯃꯁꯤꯒꯤ ꯃꯇꯨꯡ ꯋꯥꯈꯜꯗ ꯁꯥꯒꯠꯂꯒ ꯐꯤꯂꯤꯡꯁ ꯑꯁꯦ ꯂꯥꯛꯄꯅꯤ꯫ ꯗ꯭ꯔꯥꯏꯚꯔ ꯑꯁꯤ ꯅꯨꯔꯕꯨ ꯄꯦꯁꯦꯟꯖꯔ ꯑꯃ ꯑꯣꯏꯅ ꯌꯦꯡꯕꯒꯤ ꯃꯍꯨꯠꯇ ꯃꯥꯒꯤ ꯈꯨꯕꯥꯛꯅꯨꯡꯗ ꯆꯜꯂꯕ ꯄꯣꯠꯁꯛ ꯑꯃ ꯑꯣꯏꯅ ꯎꯔꯝꯃꯤ꯫ ꯃꯁꯤꯒꯤ ꯃꯇꯨꯡ ꯗ꯭ꯔꯥꯏꯚꯔ ꯑꯁꯤꯅ ꯄꯥꯟꯇꯥꯏ ꯃꯦꯗꯤꯀꯦꯜ ꯁꯦꯟꯇꯔꯗ ꯈꯥꯝꯕꯒꯤ ꯃꯍꯨꯠꯇ ꯕꯁ ꯑꯁꯤꯒꯤ ꯔꯨꯠ ꯆꯦꯟꯖ ꯇꯧꯔꯝꯃꯤ꯫ ꯃꯍꯧꯁꯥꯅ ꯆꯠꯄ ꯂꯝꯕꯤꯗ ꯆꯠꯄꯒꯤ ꯃꯍꯨꯠꯇ ꯕꯁ ꯑꯁꯤ ꯖꯂꯥꯟ ꯕꯨꯀꯤꯠ ꯇꯤꯡꯒꯤꯒꯤ ꯂꯝꯕꯤꯁꯤꯗ ꯊꯧꯔꯝꯃꯤ꯫ ꯂꯝꯕꯤ ꯑꯁꯤ ꯏꯆꯤꯛ ꯆꯤꯛꯄ ꯑꯃꯗꯤ ꯃꯅꯨꯡ ꯍꯟꯖꯤꯟꯅ ꯂꯩꯕꯅꯤ꯫ ꯑꯍꯥꯟꯕꯗ ꯅꯨꯔ ꯂꯝꯕꯤ ꯆꯦꯟꯖ ꯇꯧꯔꯦ ꯍꯥꯏꯕꯁꯦ ꯈꯪꯂꯝꯗꯦ, ꯑꯗꯨꯕꯨ ꯌꯥꯝꯅ ꯊꯨꯅ ꯃꯥꯅ ꯈꯪꯗꯕ ꯂꯝꯕꯤ ꯁꯨꯝ ꯑꯣꯏꯁꯤꯜꯂꯛꯄꯁꯤꯗ ꯃꯁꯥꯗ ꯏꯍꯩ ꯍꯩꯅꯗꯕ ꯑꯃ ꯐꯥꯎꯕ ꯍꯧꯔꯛꯂꯝꯃꯤ꯫ ꯀꯩꯒꯨꯝꯕ ꯈꯔꯗꯤ ꯁꯣꯏꯔꯦ ꯍꯥꯏꯕꯁꯦ ꯃꯥꯅ ꯈꯪꯂꯝꯃꯤ, ꯑꯗꯨꯕꯨ ꯃꯍꯥꯛ ꯋꯥꯈꯜ ꯐꯥꯊꯔꯒ ꯂꯩꯔꯝꯃꯤ꯫ ꯑꯗꯨꯕꯨ ꯃꯍꯥꯛꯅ ꯗ꯭ꯔꯥꯏꯚꯔꯒꯤ ꯃꯃꯥꯡꯗ ꯊꯝꯂꯤꯕ ꯔꯤꯌꯔ ꯃꯤꯔꯔꯗ ꯗ꯭ꯔꯥꯏꯚꯔꯅ ꯃꯉꯣꯟꯗ ꯌꯦꯡꯉꯒ ꯂꯩꯕꯗꯨ ꯎꯕꯗ ꯃꯁꯥꯗ ꯀꯩꯒꯨꯝꯕ ꯑꯃꯗꯤ ꯐꯥꯎꯔꯝꯃꯤ꯫ ꯗ꯭ꯔꯥꯏꯚꯔ ꯑꯁꯤꯒꯤ ꯃꯤꯠꯌꯦꯡ ꯅꯣꯔꯃꯦꯜ ꯑꯣꯏꯔꯝꯗꯦ꯫ ꯃꯥꯒꯤ ꯃꯤꯠꯌꯦꯡꯁꯦ ꯁꯥ ꯇꯥꯟꯕ ꯑꯃꯅ ꯁꯥ ꯐꯥꯔꯝꯗꯥꯏꯒꯤ ꯃꯤꯠꯌꯦꯡꯅꯤ꯫ ꯅꯨꯔ ꯃꯥꯒꯤ ꯐꯝꯐꯝꯗꯒꯤ ꯍꯧꯒꯠꯂꯛꯂꯝꯃꯤ꯫ ꯅꯣꯔꯃꯦꯜ ꯑꯣꯏꯅ ꯑꯦꯛ ꯇꯧꯅꯕ ꯍꯣꯠꯅꯔꯤ, ꯑꯗꯨꯕꯨ ꯃꯍꯥꯛ ꯍꯨꯃꯥꯡ ꯀꯥꯡꯂꯝꯃꯤ꯫ ꯃꯥꯒꯤ ꯊꯃꯣꯏꯒꯤ ꯃꯤꯍꯨꯜꯁꯤꯁꯨ ꯈꯣꯡꯖꯦꯜ ꯊꯨꯅ ꯗꯪ ꯗꯪ ꯆꯣꯡꯂꯝꯃꯤ꯫ ꯑꯗꯨꯕꯨ ꯅꯨꯔꯅ ꯀꯔꯤꯝꯇ ꯂꯦꯡꯗ꯭ꯔꯤꯀꯥꯟꯗ ꯗ꯭ꯔꯥꯏꯚꯔ ꯍꯅꯐꯤꯅ ꯑꯆꯤꯛꯄ ꯂꯝꯕꯤꯒꯤ ꯈꯨꯗꯣꯡꯆꯥꯕ ꯂꯧꯔꯒ ꯅꯨꯔ ꯇꯝꯅ ꯂꯥꯛꯂꯒ ꯃꯥꯕꯨ ꯇꯥꯞ ꯄꯥꯏꯔꯝꯃꯤ꯫ ꯃꯤꯀꯨꯞꯁꯤꯗ ꯅꯨꯔꯅ ꯈꯜꯂꯝꯃꯤ, ꯃꯥꯒꯤ ꯊꯕꯛ ꯃꯐꯝ ꯌꯧꯕ ꯉꯝꯃꯔꯣꯏ ꯍꯥꯏꯕꯁꯦ꯫ ꯅꯨꯔꯅ ꯀꯟꯅ ꯂꯥꯎꯅꯕ ꯍꯣꯠꯅꯔꯝꯃꯤ꯫ ꯃꯍꯥꯛꯄꯨ ꯃꯇꯦꯡ ꯄꯥꯡꯕꯤꯅꯕ ꯃꯍꯥꯛꯅ ꯉꯝꯕ ꯃꯈꯩ ꯂꯥꯎꯔꯝꯃꯤ꯫ ꯃꯍꯥꯛꯀꯤ ꯈꯣꯟꯖꯦꯜꯅ ꯑꯍꯥꯡꯕ ꯕꯁ ꯑꯁꯤꯒꯤ ꯃꯅꯨꯡꯁꯤ ꯅꯤꯜꯂꯝꯃꯤ, ꯑꯗꯨꯕꯨ ꯃꯇꯦꯡ ꯄꯥꯡꯕꯤꯅꯕ ꯀꯅꯥ ꯑꯃꯠꯇ ꯂꯩꯔꯝꯗꯦ꯫ ꯅꯨꯔꯅ ꯍꯧꯖꯤꯛ ꯐꯥꯎꯕ ꯌꯥꯝꯅ ꯆꯦꯛꯁꯤꯟꯅ ꯄ꯭ꯔꯣꯇꯦꯛ ꯇꯧꯔꯒ ꯂꯥꯛꯆꯕ ꯃꯥꯒꯤ ꯃꯁꯥ ꯗ꯭ꯔꯥꯏꯚꯔ ꯍꯅꯐꯤꯅ ꯁꯣꯛꯄ ꯍꯧꯔꯛꯂꯝꯃꯤ꯫ ꯃꯍꯥꯛꯅ ꯉꯥꯛꯊꯣꯛꯅꯕ ꯌꯥꯝꯅ ꯀꯟꯅ ꯍꯣꯠꯅꯔꯝꯃꯤ꯫ ꯕꯁ ꯑꯁꯤꯒꯤ ꯋꯤꯟꯗꯣꯗ ꯃꯍꯥꯛꯅ ꯈꯨꯠꯇꯨꯝꯅ ꯊꯤꯜꯂꯝꯃꯤ, ꯀꯅꯥꯒꯨꯝꯕ ꯑꯃꯅ ꯎꯅꯕꯒꯤ ꯑꯥꯁꯥꯗ꯫ ꯍꯅꯐꯤꯅ ꯅꯨꯔꯕꯨ ꯇꯨꯃꯤꯟꯅ ꯂꯩꯅꯕ ꯐꯨꯔꯝꯃꯤ꯫ ꯃꯁꯤꯒꯤ ꯃꯇꯨꯡꯗ ꯊꯣꯛꯂꯤꯕ ꯊꯧꯗꯣꯛ ꯃꯤꯅꯤꯠ ꯈꯔꯒꯤꯅꯤ, ꯑꯗꯨꯕꯨ ꯅꯨꯔꯒꯤꯗꯃꯛꯇꯗꯤ ꯄꯨꯡ ꯀꯌꯥ ꯑꯃꯅꯤ ꯈꯜꯂꯝꯃꯤ꯫ ꯗ꯭ꯔꯥꯏꯚꯔ ꯍꯅꯐꯤꯅ ꯃꯥꯒꯤ ꯗ꯭ꯔꯦꯁ ꯂꯧꯊꯣꯛꯅꯕ ꯀꯟꯅ ꯍꯣꯠꯅꯔꯝꯃꯤ꯫ ꯁꯣꯝꯗ ꯅꯨꯔꯁꯨ ꯕꯁꯀꯤ ꯋꯤꯟꯗꯣꯗ ꯊꯤꯟꯕ ꯁ꯭ꯇ꯭ꯔꯒꯜ ꯇꯧꯕ ꯂꯦꯞꯂꯝꯗꯦ꯫ ꯃꯥꯒꯤ ꯍꯣꯠꯅꯕ ꯑꯔꯦꯝꯕ ꯑꯣꯏꯔꯝꯗꯦ꯫ ꯃꯃꯩꯊꯪꯗ ꯀꯅꯥꯒꯨꯝꯕ ꯑꯃꯅ ꯕꯁ ꯃꯅꯨꯡꯒꯤ ꯏꯟꯁꯤꯗꯦꯟ ꯑꯁꯤ ꯎꯔꯝꯃꯤ꯫ ꯃꯣꯏ ꯃꯔꯤꯅ ꯂꯝꯕꯤ ꯑꯁꯤ ꯐꯥꯎꯔꯒ ꯂꯥꯛꯄꯗ ꯕꯁ ꯃꯅꯨꯡꯒꯤ ꯏꯟꯁꯤꯗꯦꯟ ꯑꯁꯤ ꯎꯈꯤꯕꯅꯤ꯫ ꯃꯈꯣꯏ ꯃꯔꯤꯁꯤꯒꯤ ꯃꯅꯨꯡꯗ ꯆꯍꯤ 18 ꯁꯨꯔꯕ ꯗꯦꯕꯥꯟꯁꯨ ꯑꯃꯅꯤ꯫ ꯃꯍꯥꯛ ꯁꯥꯇ꯭ꯔ ꯑꯃꯅꯤ꯫ ꯇ꯭ꯌꯨꯁꯟꯒꯤꯗꯃꯛ ꯁꯥꯏꯀꯜ ꯊꯧꯔꯒ ꯂꯥꯛꯄꯅꯤ꯫ ꯃꯍꯥꯛꯅ ꯕꯁ ꯑꯁꯤ ꯃꯐꯝ ꯆꯥꯗꯅ ꯈꯥꯝꯕꯁꯦ ꯅꯣꯇꯤꯁ ꯇꯧꯔꯝꯃꯤ꯫ ꯃꯍꯥꯛꯅ ꯕꯁ ꯑꯁꯤꯒꯤ ꯃꯅꯥꯛ ꯁꯨꯝ ꯅꯛꯁꯤꯜꯂꯛꯄꯗ ꯕꯁ ꯃꯅꯨꯡꯒꯤ ꯏꯟꯁꯤꯗꯦꯟ ꯃꯌꯦꯛ ꯁꯦꯡꯅ ꯎꯕ ꯐꯪꯂꯝꯃꯤ꯫ ꯗꯦꯕꯥꯟ ꯃꯊꯟꯇ ꯑꯣꯏꯔꯝꯗꯦ, ꯃꯤꯑꯣꯏ ꯑꯍꯨꯝ ꯑꯃꯅ ꯕꯁ ꯑꯁꯤꯕꯨ ꯇꯥꯟꯅꯔꯝꯃꯤ꯫ ꯃꯈꯣꯏ ꯃꯔꯤꯅ ꯕꯁ ꯃꯅꯨꯡꯒꯤ ꯏꯟꯁꯤꯗꯦꯟ ꯑꯁꯤ ꯎꯕꯅ ꯃꯔꯝ ꯑꯁꯤꯅ ꯀꯩꯒꯨꯝꯕ ꯈꯔꯗꯤ ꯇꯧꯕ ꯃꯊꯧ ꯇꯥꯏ ꯍꯥꯏꯅ ꯃꯣꯏꯅ ꯈꯜꯂꯝꯃꯤ꯫ ꯗꯦꯕꯥꯟꯅ ꯌꯥꯝꯅ ꯅꯛꯁꯤꯟꯅ ꯆꯪꯁꯤꯜꯂꯨꯕ ꯃꯇꯝꯗ ꯅꯨꯄꯥ ꯑꯃ ꯈꯣꯡꯒ꯭ꯔꯥꯎ ꯆꯤꯡꯈꯠꯂꯒ ꯗ꯭ꯔꯥꯏꯚꯔ ꯁꯤꯠꯇ ꯂꯥꯛꯄ ꯎꯔꯝꯃꯤ꯫ ꯍꯅꯐꯤꯅ ꯃꯣꯏ ꯃꯔꯤꯁꯦ ꯍꯦꯛ ꯎꯕꯒ ꯌꯥꯝꯅ ꯊꯨꯅ ꯗ꯭ꯔꯥꯏꯚꯔ ꯁꯤꯠꯇ ꯐꯝꯃꯒ ꯕꯁ ꯑꯁꯤ ꯃꯅꯤꯡ ꯍꯜꯂꯝꯃꯒ ꯊꯨꯅ ꯊꯧꯒꯠꯈꯤꯔꯝꯃꯤ, ꯑꯗꯨꯒ ꯇꯃꯥꯟꯆꯤ ꯂꯨꯏꯡꯗ ꯍꯜꯂꯒ ꯑꯃꯨꯛ ꯆꯠꯈꯤꯔꯝꯃꯤ꯫ ꯃꯈꯣꯏ ꯃꯔꯤꯅ ꯕꯁ ꯑꯁꯤ ꯇꯥꯟꯅꯔꯝꯃꯤ, ꯑꯗꯨꯕꯨ ꯕꯁ ꯑꯁꯤꯗꯤ ꯃꯥꯡꯈꯤꯔꯝꯃꯤ꯫ ꯇꯃꯥꯟ ꯕꯨꯀꯤꯠ ꯇꯤꯡꯒꯤ ꯌꯥꯝꯅ ꯃꯅꯨꯡ ꯍꯟꯖꯤꯟꯕ ꯖꯒꯥ ꯑꯃ ꯌꯧꯗ꯭ꯔꯤ ꯐꯥꯎꯕ ꯍꯅꯐꯤꯅ ꯕꯁ ꯑꯗꯨ ꯊꯧꯕ ꯂꯦꯞꯂꯝꯗꯦ꯫ ꯃꯐꯝꯁꯤ ꯌꯧꯔꯒ ꯀꯅꯥꯃꯠꯇ ꯂꯩꯇꯕꯒꯤ ꯈꯨꯗꯣꯡꯆꯥꯕ ꯂꯧꯔꯒ ꯗ꯭ꯔꯥꯏꯚꯔ ꯍꯅꯐꯤꯒꯤ ꯃꯅꯨꯡꯗ ꯌꯥꯎꯕ ꯁꯔꯝꯆꯠ ꯆꯠꯄꯒꯤ ꯂꯤꯆꯠ ꯑꯔꯣꯏꯕ ꯊꯥꯛꯇ ꯐꯨꯗꯣꯔꯛꯂꯝꯃꯤ꯫ ꯃꯐꯝꯁꯤꯗ ꯅꯨꯔꯕꯨ ꯅꯨꯄꯤ ꯑꯣꯏꯕꯒꯤ ꯏꯖꯠ ꯍꯟꯖꯟ ꯍꯟꯖꯟ ꯃꯥꯡꯍꯜꯂꯝꯃꯤ꯫ ꯇꯥꯂꯛꯁꯤꯗ ꯅꯨꯔ ꯀꯟꯅ ꯂꯥꯎꯕ ꯈꯣꯡꯕ, ꯃꯇꯦꯡ ꯄꯥꯡꯕꯤꯅꯕ ꯍꯥꯏꯖꯕ, ꯍꯜꯂꯒ ꯐꯥꯏꯠ ꯇꯧꯕ ꯇꯧꯔꯝꯃꯤ꯫ ꯑꯗꯨꯕꯨ ꯑꯍꯥꯡꯕ ꯀꯅꯥꯃꯠꯇ ꯂꯩꯇꯕ ꯃꯐꯝꯅꯤꯅ ꯃꯥꯅ ꯇꯧꯔꯤꯕ ꯃꯌꯥꯝꯁꯦ ꯑꯔꯦꯝꯕ ꯇꯥꯔꯝꯃꯤ꯫ ꯍꯅꯐꯤꯅ ꯅꯨꯔꯅ ꯀꯣꯛꯇ ꯌꯦꯠꯂꯤꯕ ꯍꯤꯖꯥꯕ ꯂꯧꯊꯣꯛꯑꯒ ꯃꯥꯅ ꯅꯨꯄꯤ ꯑꯣꯏꯕꯒꯤ ꯏꯖꯠ ꯂꯧꯔꯤꯀꯥꯟꯁꯤꯗ ꯅꯨꯔꯒꯤ ꯃꯉꯛꯇ ꯌꯦꯠꯁꯜꯂꯝꯃꯤ꯫ ꯏꯖꯠ ꯂꯧꯅ ꯂꯧꯅ ꯅꯨꯔꯒꯤ ꯉꯛꯀꯤ ꯐꯤ ꯑꯁꯤꯅ ꯆꯦꯈꯠꯂꯝꯃꯤ꯫ ꯅꯨꯔ ꯀꯟꯅ ꯅꯥꯟꯊꯣꯛꯅꯕ ꯐꯥꯏꯠ ꯇꯧꯔꯝꯃꯤ, ꯑꯗꯨꯕꯨ ꯍꯅꯐꯤꯅ ꯃꯉꯣꯟꯗꯒꯤ ꯆꯥꯎꯕ ꯁꯔꯨꯛ ꯑꯅꯤ ꯍꯦꯟꯕꯅꯤꯅ ꯃꯍꯥꯛ ꯀꯩꯁꯨ ꯇꯧꯕ ꯉꯝꯂꯝꯗꯦ꯫ ꯍꯅꯐꯤꯅ ꯐꯤ ꯑꯁꯤ ꯁꯨꯝ ꯇꯥꯏꯠ ꯑꯣꯏꯅ ꯆꯦꯈꯠꯂꯛꯂꯝꯃꯤ꯫ ꯃꯃꯩꯊꯪꯗ ꯀ꯭ꯔꯦꯛ ꯂꯥꯎꯕ ꯃꯈꯣꯜ ꯑꯃ ꯊꯣꯔꯛꯂꯝꯃꯤ꯫ ꯃꯁꯤꯒꯤ ꯃꯈꯣꯜ ꯑꯁꯦ ꯅꯨꯔꯒꯤ ꯃꯉꯛ ꯇꯦꯛꯄꯒꯤ ꯈꯣꯟꯖꯦꯜꯅꯤ꯫ ꯁꯨꯃꯥꯏꯅ ꯇꯧꯗꯅ ꯅꯨꯔ ꯁꯨꯖꯦꯂꯤ ꯃꯨꯛꯇꯥꯔ ꯁꯤꯔꯝꯃꯤ꯫ ꯍꯅꯐꯤꯅ ꯅꯨꯔ ꯁꯤꯔꯦ ꯀꯟꯐꯥꯔꯝ ꯇꯧꯔꯕ ꯃꯇꯨꯡꯗ ꯃꯥꯒꯤ ꯑꯁꯤꯕ ꯍꯛꯆꯥꯡ ꯆꯤꯡꯉꯒ ꯊꯣꯡ ꯃꯌꯥꯗ ꯊꯝꯃꯒ ꯃꯐꯤ ꯃꯔꯣꯜ ꯌꯥꯎꯗꯅ ꯀꯟꯁꯇ꯭ꯔꯛꯁꯟ ꯁꯥꯏꯠ ꯑꯃꯒꯤ ꯑꯃꯣꯠꯄ ꯖꯒꯥ ꯑꯃꯗ ꯒꯥꯔꯕꯦꯖꯀꯤ ꯇꯥꯏꯞꯇ ꯂꯪꯊꯣꯛꯑꯝꯃꯤ꯫ ꯑꯗꯨꯒ ꯃꯐꯝꯁꯤꯗꯒꯤ ꯒꯥꯔꯤ ꯊꯧꯔꯒ ꯆꯠꯈꯤꯔꯝꯃꯤ꯫ ꯅꯨꯃꯤꯠꯁꯤꯒꯤ ꯅꯨꯡꯊꯤꯟꯗ ꯀꯟꯁꯇ꯭ꯔꯛꯁꯟ ꯁꯥꯏꯠ ꯑꯁꯤꯕꯨ ꯐꯥꯎꯔꯒ ꯆꯠꯄ ꯃꯤꯑꯣꯏ ꯑꯃꯅ ꯌꯥꯝꯅ ꯗꯤꯁꯇꯔꯕꯤꯡ ꯑꯣꯏꯕ ꯁꯤꯟ ꯑꯁꯤ ꯎꯔꯝꯃꯤ꯫ ꯑꯍꯥꯟꯕ ꯍꯦꯛ ꯎꯕꯗ ꯃꯥꯒꯤ ꯃꯥꯏꯟꯁꯦ ꯄ꯭ꯔꯣꯁꯦꯁ ꯇꯧꯕ ꯉꯝꯂꯝꯗꯦ꯫ ꯅꯨꯄꯤ ꯑꯃ ꯃꯐꯤ ꯃꯔꯣꯜ ꯌꯥꯎꯗꯅ ꯃꯉꯛꯇ ꯐꯤ ꯑꯃ ꯌꯦꯠꯂꯒ ꯃꯈꯣꯡꯗ ꯈꯣꯡꯎꯞ ꯑꯃ ꯇꯣꯡꯉꯒ ꯇꯥꯔꯒ ꯂꯩꯕ ꯎꯔꯝꯃꯤ꯫ ꯃꯐꯝꯁꯤꯗ ꯃꯍꯥꯛ ꯂꯦꯞꯄꯒ ꯉꯥꯏꯍꯥꯛ ꯌꯦꯡꯉꯒ ꯂꯩ, ꯑꯗꯨꯒ ꯌꯥꯝꯅ ꯊꯨꯅ ꯄꯨꯂꯤꯁꯇ ꯀꯣꯜ ꯇꯧꯔꯝꯃꯤ꯫ ꯄꯨꯂꯤꯁ ꯊꯧꯗꯣꯛ ꯊꯣꯛꯐꯝꯗ ꯌꯧꯔꯛꯂꯝꯃꯤ꯫ ꯃꯐꯝꯁꯤꯗꯒꯤ ꯅꯨꯔꯅ ꯊꯧꯗꯣꯛ ꯑꯁꯤ ꯊꯣꯛꯇ꯭ꯔꯤꯀꯥꯟꯗ ꯁꯦꯠꯂꯝꯕ ꯗ꯭ꯔꯦꯁ ꯑꯣꯏꯒꯅꯤ ꯈꯟꯕ ꯐꯨꯜ ꯁ꯭ꯂꯤꯞ ꯇꯣꯞ ꯑꯃ ꯑꯗꯨꯒ ꯂꯣꯡ ꯁ꯭ꯀꯔꯠ ꯑꯃ ꯐꯪꯂꯝꯃꯤ꯫ ꯃꯐꯝꯁꯤꯗꯒꯤ ꯕꯦꯒ ꯑꯃꯠꯇ ꯐꯪꯂꯝꯗꯦ, ꯑꯥꯏꯗꯤꯁꯨ ꯌꯥꯎꯔꯝꯗꯦ꯫ ꯃꯔꯝ ꯑꯁꯤꯅ ꯑꯁꯤꯕ ꯍꯛꯆꯥꯡ ꯑꯁꯤ ꯌꯥꯝꯅ ꯊꯨꯅ ꯑꯥꯏꯗꯦꯟꯇꯤꯐꯥꯏ ꯇꯧꯕ ꯉꯝꯂꯝꯗꯦ꯫ ꯗꯣꯛꯇꯔ ꯍꯦꯂꯤꯝ ꯕꯤꯟ ꯃꯟꯁꯔꯅ ꯅꯨꯔꯒꯤ ꯑꯁꯤꯕ ꯍꯛꯆꯥꯡꯒꯤ ꯄꯣꯁꯃꯣꯔꯇꯦꯝ ꯇꯧꯔꯝꯃꯤ꯫ ꯃꯍꯥꯛ ꯍꯣꯁꯄꯤꯇꯥꯜꯗ ꯐꯣꯔꯦꯟꯁꯤꯛ ꯄꯦꯊꯣꯂꯣꯖꯤꯁ ꯑꯣꯏꯅ ꯊꯕꯛ ꯇꯧꯕꯅꯤ꯫ ꯄꯣꯁꯃꯣꯔꯇꯦꯝ ꯇꯧꯕꯗ ꯐꯪꯂꯤꯕ ꯑꯁꯤ ꯌꯥꯝꯅ ꯊꯃꯣꯏ ꯀꯥꯏꯅꯤꯡꯉꯥꯏ ꯑꯣꯏꯔꯝꯃꯤ꯫ ꯅꯨꯔꯒꯤ ꯁꯤꯕꯒꯤ ꯃꯔꯝꯁꯦ ꯉꯛ ꯆꯦꯈꯠꯄ ꯑꯃꯗꯤ ꯀꯣꯛꯇ ꯁꯣꯛꯄꯗꯒꯤꯅꯤ꯫ ꯅꯨꯔꯒꯤ ꯃꯁꯥꯗ ꯑꯁꯣꯛꯄ 44 ꯐꯪꯂꯝꯃꯤ꯫ ꯗꯣꯛꯇꯔ ꯍꯦꯂꯤꯝꯅ ꯅꯨꯔꯒꯤ ꯐꯤꯅꯨꯡꯒꯤ ꯄꯥꯔꯠ ꯑꯃꯗꯤ ꯑꯀꯣꯏꯕꯗ ꯅꯨꯄꯥꯒꯤ ꯄ꯭ꯔꯥꯏꯚꯦꯠ ꯄꯥꯔꯠꯀꯤ ꯃꯍꯤ ꯐꯪꯂꯝꯃꯤ꯫ ꯃꯁꯤꯅ ꯄ꯭ꯔꯨꯐ ꯇꯧꯔꯝꯃꯤ ꯃꯗꯨꯗꯤ ꯅꯨꯔ ꯁꯤꯗ꯭ꯔꯤꯀꯥꯟ ꯃꯃꯥꯡꯗ ꯃꯥꯒꯤ ꯅꯨꯄꯤ ꯑꯣꯏꯕꯒꯤ ꯏꯖꯠ ꯂꯧꯕꯤꯈ꯭ꯔꯦ ꯍꯥꯏꯕꯁꯤ꯫ ꯄꯨꯂꯤꯁꯅ ꯊꯧꯗꯣꯛ ꯑꯁꯤ ꯊꯣꯛꯄꯗ ꯑꯥꯏ ꯋꯤꯠꯅꯦꯁ ꯑꯣꯏꯈꯤꯕ ꯃꯈꯣꯏ ꯃꯔꯤ ꯊꯤꯕ ꯍꯧꯔꯝꯃꯤ꯫ ꯄꯨꯂꯤꯁꯅ ꯕꯁ ꯊꯧꯔꯤꯕ ꯗ꯭ꯔꯥꯏꯚꯔ ꯑꯁꯤꯕꯨ ꯊꯤꯕ ꯐꯪꯗ꯭ꯔꯤ ꯐꯥꯎꯕ ꯃꯣꯏꯅ ꯐꯪꯕ ꯏꯟꯐꯣꯔꯃꯦꯁꯟ ꯃꯆꯥ ꯃꯆꯥ ꯀꯂꯦꯛ ꯇꯧꯔꯒ ꯃꯥꯕꯨ ꯊꯤꯕ ꯂꯦꯞꯂꯝꯗꯦ꯫ ꯄꯨꯂꯤꯁꯅ ꯃꯥꯒꯤ ꯃꯃꯤꯡ ꯈꯪꯕꯒ ꯄꯕ꯭ꯂꯤꯛꯇ ꯍꯅꯐꯤꯒꯤ ꯃꯤꯡ ꯂꯥꯎꯊꯣꯛꯂꯝꯃꯤ꯫ ꯅꯨꯔ ꯍꯅꯐꯤꯒꯤ ꯑꯍꯥꯟꯕ ꯚꯤꯛꯇꯤꯝ ꯑꯣꯏꯔꯝꯗꯦ꯫ ꯅꯨꯔꯒꯤ ꯊꯧꯗꯣꯛ ꯑꯁꯤ ꯊꯣꯛꯄ ꯃꯇꯝꯗ ꯍꯅꯐꯤꯒꯤ ꯆꯍꯤ 34 ꯁꯨꯔꯝꯃꯤ꯫ ꯃꯍꯥꯛ ꯀꯦꯂꯥꯟꯇꯥꯟꯒꯤ ꯕꯤꯟꯖꯥꯏ ꯍꯥꯏꯔꯤꯕ ꯃꯐꯝꯁꯤꯗꯒꯤꯅꯤ꯫ ꯃꯆꯤꯟ ꯃꯅꯥꯎ ꯅꯤꯄꯥꯜꯒꯤ ꯃꯅꯨꯡꯗ ꯃꯍꯥꯛꯅ ꯇꯔꯦꯠꯁꯨꯕꯅꯤ꯫ ꯍꯦꯛ ꯌꯦꯡꯕꯗꯗꯤ ꯃꯍꯥꯛꯁꯤ ꯐꯦꯃꯤꯂꯤ ꯁꯄꯣꯔꯠ ꯇꯧꯕ ꯅꯨꯄꯥ ꯑꯃꯅꯤ ꯃꯥꯜꯂꯤꯕꯁꯤ꯫ ꯃꯍꯥꯛ ꯕꯥꯆꯣꯛꯇ ꯂꯩꯔꯝꯃꯤ, ꯑꯗꯨꯒ ꯃꯔꯤꯔꯛ ꯍꯟꯅ ꯂꯨꯍꯣꯡꯂꯝꯃꯤ꯫ ꯃꯥꯒꯤ ꯃꯃꯥꯡꯗ ꯑꯍꯨꯝꯂꯛ ꯂꯨꯍꯣꯡꯈꯤꯕ ꯑꯁꯤꯗꯒꯤ ꯃꯆꯥꯅꯨꯄꯤ ꯑꯍꯨꯝ ꯂꯩꯔꯝꯃꯤ꯫ ꯄꯨꯂꯤꯁꯀꯤ ꯃꯇꯨꯡ ꯏꯟꯅ ꯍꯅꯐꯤ ꯚꯥꯏꯂꯦꯟꯠ ꯀ꯭ꯔꯥꯏꯝ ꯇꯧꯕꯒꯤ ꯍꯥꯟꯅꯗꯒꯤ ꯔꯦꯀꯣꯔꯗ ꯂꯩꯕ ꯃꯤꯑꯣꯏ ꯑꯃꯅꯤ꯫ ꯃꯔꯨ ꯑꯣꯏꯅ ꯅꯨꯄꯤꯁꯤꯡꯕꯨ ꯑꯦꯁꯣꯜꯠ ꯇꯧꯕꯒꯤ ꯀ꯭ꯔꯥꯏꯝꯁꯤꯅꯤ ꯃꯥꯅ ꯇꯧꯔꯤꯕꯁꯤ꯫ 1988ꯀꯤ ꯃꯇꯝꯗ ꯄꯥꯍꯥꯡꯒꯤ ꯃꯦꯟꯇꯀꯥꯞꯇ ꯃꯥꯒꯤ ꯑꯦꯛꯁ ꯋꯥꯏꯐ ꯑꯃ ꯅꯨꯄꯤ ꯑꯣꯏꯕꯒꯤ ꯏꯖꯠ ꯃꯥꯡꯍꯟꯕꯒꯤ ꯆꯥꯔꯖꯇ ꯃꯔꯥꯜ ꯂꯩꯔꯝꯃꯤ꯫ ꯃꯁꯤꯒꯤ ꯃꯇꯨꯡ 1994ꯗ ꯁꯦꯂꯥꯡꯒꯣꯔꯒꯤ ꯁꯨꯕꯥꯡ ꯖꯌꯥꯒꯤ ꯃꯐꯝꯁꯤꯗ ꯀ꯭ꯔꯤꯃꯤꯅꯦꯜ ꯕ꯭ꯔꯤꯆ ꯑꯣꯐ ꯇ꯭ꯔꯁꯀꯤ ꯆꯥꯔꯖ ꯄꯥꯜꯂꯝꯃꯤ꯫ ꯃꯁꯤꯒꯤ ꯃꯇꯨꯡꯗ ꯑꯃꯨꯛ 1996ꯇ ꯔꯣꯕꯔꯤ ꯇꯧꯕꯗ ꯃꯤ ꯁꯣꯛꯍꯟꯕꯒꯤ ꯃꯔꯥꯜ ꯂꯩꯔꯝꯃꯤ꯫ ꯀ꯭ꯔꯥꯏꯝ ꯑꯁꯤꯒꯤꯗꯃꯛ ꯖꯦꯜꯗ ꯊꯥ 30 ꯂꯩꯔꯝꯃꯤ, ꯑꯗꯨꯒ ꯃꯊꯨꯟꯗ ꯂꯤꯆꯩ ꯑꯅꯤ ꯑꯃꯁꯨ ꯗꯟꯗꯤ ꯑꯣꯏꯅ ꯐꯪꯂꯝꯃꯤ꯫ ꯃꯁꯤꯒꯤ ꯃꯇꯨꯡꯗ ꯃꯤꯌꯥꯝꯅ ꯃꯥꯒꯤ ꯀꯦꯔꯦꯛꯇꯔꯗ ꯑꯍꯣꯡꯕ ꯂꯥꯛꯀꯗ꯭ꯔꯥ ꯍꯥꯏꯅ ꯈꯟꯅꯔꯝꯃꯤ꯫ ꯃꯥꯒꯤ ꯄꯨꯟꯁꯤꯕꯨ ꯁꯤꯔꯤꯌꯁ ꯑꯣꯏꯅ ꯂꯧꯕ ꯍꯧꯔꯛꯀꯅꯤ ꯍꯥꯏꯅꯁꯨ ꯈꯜꯂꯝꯃꯤ꯫ ꯃꯇꯝ ꯈꯔ ꯃꯍꯥꯛꯁꯨ ꯆꯦꯟꯖ ꯇꯧꯅꯕ ꯍꯣꯠꯅꯔꯝꯃꯤ꯫ ꯖꯣꯕ ꯑꯃꯗꯒꯤ ꯖꯣꯕ ꯑꯃꯗ ꯆꯣꯡꯉꯒ ꯁ꯭ꯇꯦꯕꯜ ꯑꯣꯏꯕ ꯊꯕꯛ ꯊꯤꯔꯒ ꯂꯩꯔꯝꯃꯤ꯫ ꯃꯁꯤꯒꯤ ꯃꯇꯨꯡ ꯕꯁ ꯗ꯭ꯔꯥꯏꯚꯔ ꯑꯣꯏꯅ ꯃꯍꯥꯛꯄꯨ ꯍꯥꯌꯔ ꯇꯧꯔꯝꯃꯤ꯫ ꯑꯗꯨꯕꯨ ꯊꯕꯛ ꯑꯁꯤꯁꯨ ꯅꯦꯁꯅꯦꯜ ꯍꯦꯗꯂꯥꯏꯟꯁ ꯑꯣꯏꯒꯗꯕ ꯀ꯭ꯔꯥꯏꯝ ꯑꯁꯤ ꯇꯧꯒꯗꯕ ꯅꯨꯃꯤꯠ 12ꯒꯤ ꯃꯃꯥꯡꯗꯈꯛ ꯇꯧꯕ ꯍꯧꯔꯛꯈꯤꯕꯅꯤ꯫ ꯅꯨꯔꯒꯤ ꯑꯁꯤꯕ ꯍꯛꯆꯥꯡ ꯍꯦꯛ ꯐꯪꯕꯒ ꯄꯨꯂꯤꯁ ꯌꯥꯝꯅ ꯊꯨꯅ ꯃꯊꯧ ꯇꯧꯕ ꯍꯧꯔꯝꯃꯤ꯫ ꯀ꯭ꯔꯥꯏꯝ ꯑꯁꯤꯗ ꯁꯤꯖꯤꯟꯅꯈꯤꯕ ꯕꯁ ꯊꯤꯗꯣꯛꯂꯒ ꯍꯅꯐꯤ ꯕꯁ ꯑꯁꯤꯒꯤ ꯗ꯭ꯔꯥꯏꯚꯔꯅꯤ ꯍꯥꯏꯅ ꯀꯟꯐꯥꯔꯝ ꯇꯧꯔꯝꯃꯤ꯫ ꯄꯨꯂꯤꯁꯅ ꯍꯅꯐꯤ ꯄꯣꯔꯠ ꯀ꯭ꯂꯥꯡ ꯕꯁ ꯇꯔꯃꯤꯅꯦꯜꯗꯒꯤ ꯊꯧꯗꯣꯛ ꯑꯁꯤ ꯊꯣꯛꯈ꯭ꯔꯕ ꯃꯇꯨꯡ ꯅꯨꯃꯤꯠ 3ꯅꯤ ꯂꯩꯔꯒ ꯅꯨꯡꯊꯤꯟꯒꯤ ꯄꯨꯡ 2ꯒ ꯃꯤꯅꯤꯠ 45ꯗ ꯐꯥꯔꯝꯃꯤ꯫ ꯌꯥꯝꯅ ꯊꯨꯅ ꯋꯥꯍꯪ ꯄꯥꯎꯍꯪ ꯇꯧꯅꯕ ꯀꯁꯇꯗꯤꯗ ꯄꯨꯔꯛꯂꯝꯃꯤ꯫ ꯑꯁꯣꯝꯗ ꯚꯤꯛꯇꯤꯝꯒꯤ ꯑꯥꯏꯗꯦꯟꯇꯤꯇꯤ ꯈꯪꯗꯣꯛꯅꯕ ꯄꯨꯂꯤꯁꯁꯤꯡ ꯌꯥꯝꯅ ꯀꯟꯅ ꯍꯣꯠꯅꯔꯝꯃꯤ꯫ ꯃꯃꯩꯗ ꯄꯨꯂꯤꯁꯅ ꯍꯅꯐꯤꯗ ꯑꯣꯟꯁꯤꯜꯂꯝꯃꯤ, ꯑꯗꯨꯒ ꯍꯪꯂꯝꯃꯤ, "ꯅꯨꯄꯤꯁꯤꯒꯤ ꯃꯇꯥꯡꯗ ꯅꯪ ꯀꯩ ꯈꯪꯉꯤ? ꯃꯥꯒꯤ ꯃꯁꯛ ꯈꯪꯗꯣꯛꯄꯗ ꯃꯇꯦꯡ ꯑꯣꯏꯅꯕ꯫" ꯄꯨꯡ ꯀꯌꯥ ꯋꯥꯍꯪ ꯄꯥꯎꯍꯪ ꯇꯧꯔꯕ ꯃꯇꯨꯡ ꯍꯅꯐꯤꯅ ꯄꯨꯂꯤꯁꯇ ꯏꯟꯐꯣꯔꯃꯦꯁꯟ ꯈꯔ ꯄꯤꯔꯛꯂꯝꯃꯤ꯫ ꯄꯨꯡ 5ꯒꯤ ꯃꯇꯨꯡꯗ ꯄꯨꯂꯤꯁꯅ ꯃꯥꯕꯨ ꯑꯇꯣꯞꯄ ꯂꯣꯀꯦꯁꯟ ꯑꯃꯗ ꯄꯨꯔꯝꯃꯤ꯫ ꯃꯐꯝ ꯑꯁꯤ ꯅꯣꯔꯠ ꯀ꯭ꯂꯥꯡꯗ ꯂꯩꯕ ꯇꯔꯃꯤꯅꯦꯜ ꯑꯃꯅꯤ꯫ ꯃꯐꯝꯁꯤꯗ ꯃꯍꯥꯛꯅ ꯗ꯭ꯔꯦꯟ ꯑꯃꯗ ꯃꯈꯨꯠ ꯊꯤꯜꯂꯝꯃꯤ꯫ ꯄꯨꯂꯤꯁꯅ ꯗ꯭ꯔꯦꯟ ꯑꯁꯤꯗꯒꯤ ꯃꯍꯥꯛꯅ ꯃꯥꯡꯍꯟꯈꯤꯕ ꯍꯦꯟꯕꯦꯒ ꯑꯃ ꯐꯪꯂꯝꯃꯤ꯫ ꯕꯦꯒ ꯃꯅꯨꯡꯗ ꯃꯦꯀꯞ ꯑꯥꯏꯇꯦꯝ, ꯄꯣꯠ-ꯆꯩ ꯈꯔ ꯑꯃꯗꯤ ꯃꯔꯨꯑꯣꯏꯅ ꯑꯥꯏꯗꯦꯟꯇꯤꯇꯤ ꯗꯣꯀꯨꯃꯦꯟꯠꯁ ꯌꯥꯎꯔꯝꯃꯤ꯫ ꯍꯧꯖꯤꯛꯇꯤ ꯄꯨꯂꯤꯁꯅ ꯁꯤꯔꯤꯕ ꯅꯨꯄꯤ ꯑꯁꯤ ꯆꯍꯤ 24 ꯁꯨꯔꯕꯤ ꯅꯨꯔ ꯁꯨꯖꯦꯂꯤ ꯃꯨꯛꯇꯥꯔꯅꯤ ꯍꯥꯏꯅ ꯑꯣꯐꯤꯁꯤꯌꯦꯜꯂꯤ ꯀꯟꯐꯥꯔꯝ ꯇꯧꯔꯝꯃꯤ꯫ ꯕꯣꯗꯤ ꯀꯟꯐꯥꯔꯝ ꯇꯧꯔꯕ ꯃꯇꯨꯡꯗ ꯄꯨꯂꯤꯁꯅ ꯕꯣꯗꯤ ꯏꯃꯨꯡ ꯃꯅꯨꯡꯗ ꯁꯤꯟꯅꯔꯝꯃꯤ꯫ ꯐꯤꯕꯝ ꯑꯁꯤꯗ ꯅꯨꯔꯒꯤ ꯃꯃꯥ ꯃꯄꯥ, ꯃꯥꯒꯤ ꯃꯕꯨꯡ ꯃꯧꯄ꯭ꯋꯥ ꯂꯣꯏꯅꯃꯛ ꯊꯃꯣꯏ ꯀꯥꯏꯔꯝꯃꯤ꯫ ꯅꯨꯔ ꯁꯨꯃꯥꯏꯅ ꯌꯨꯝꯗ ꯍꯜꯂꯛꯀꯅꯤ ꯍꯥꯏꯅ ꯀꯅꯥꯅꯁꯨ ꯊꯥꯖꯔꯨꯗꯦ꯫ ꯃꯍꯥꯛꯀꯤ ꯑꯔꯣꯏꯕ ꯃꯊꯧ ꯃꯉꯝ ꯄꯔꯂꯤꯁꯀꯤ ꯀꯪꯒꯥꯔꯗ ꯄꯥꯡꯊꯣꯛꯂꯝꯃꯤ꯫ ꯁꯣꯝꯗꯅ ꯄꯨꯂꯤꯁꯅ ꯍꯅꯐꯤ ꯃꯠ ꯍꯁꯟ ꯀꯣꯔꯠꯇ ꯄꯨꯔꯛꯅꯕ ꯁꯦꯝ ꯁꯥꯔꯝꯃꯤ꯫ ꯍꯅꯐꯤꯒꯤ ꯑꯍꯥꯟꯕ ꯇ꯭ꯔꯥꯌꯦꯜ 2000ꯒꯤ ꯅꯕꯦꯝꯕꯔꯒꯤ ꯗꯦꯠ 1ꯗ ꯐꯤꯛꯁ ꯑꯣꯏꯔꯝꯃꯤ꯫ ꯀꯣꯔꯠꯇ ꯑꯥꯏ ꯋꯤꯠꯅꯦꯁ ꯊꯧꯗꯣꯛꯁꯤꯒꯤ ꯃꯇꯥꯡꯗ ꯑꯃꯨꯛ ꯍꯟꯅ ꯀꯟꯐꯥꯔꯝ ꯑꯣꯏꯅꯕ ꯁ꯭ꯇꯦꯠꯃꯦꯟ ꯄꯤꯔꯝꯃꯤ꯫ ꯐꯣꯔꯦꯟꯁꯤꯛ ꯑꯦꯛꯁꯄꯔꯠ ꯑꯃꯗꯤ ꯏꯟꯚꯦꯁꯇꯤꯒꯦꯁꯟ ꯑꯁꯤꯗ ꯏꯟꯚꯣꯜꯚ ꯇꯧꯔꯤꯕ ꯃꯤꯑꯣꯏ ꯈꯨꯗꯤꯡꯃꯛꯀꯤ ꯁ꯭ꯇꯦꯠꯃꯦꯟ ꯀꯣꯔꯠꯇ ꯄꯤꯔꯝꯃꯤ꯫ ꯏꯟꯇꯔꯣꯒꯦꯁꯟꯒꯤ ꯑꯍꯧꯕ ꯁꯔꯨꯛꯇ ꯍꯅꯐꯤꯅ ꯍꯥꯏꯗꯣꯛꯂꯝꯃꯤ ꯃꯗꯨꯗꯤ ꯅꯨꯔꯒꯤ ꯐꯖꯕ ꯑꯃꯗꯤ ꯃꯥꯒꯤ ꯃꯤꯅꯣꯛꯅ ꯃꯍꯥꯛꯄꯨ ꯈꯥꯡꯕ ꯉꯝꯍꯟꯗꯕꯗꯒꯤ ꯅꯨꯔꯒꯤ ꯅꯨꯄꯤ ꯑꯣꯏꯕꯒꯤ ꯏꯖꯠ ꯂꯧꯕꯅꯤ ꯍꯥꯏꯔꯝꯃꯤ꯫ ꯃꯁꯤ ꯇꯥꯕ ꯌꯥꯕ ꯋꯥꯐꯝ ꯑꯃꯗꯤ ꯑꯣꯏꯗꯦ꯫ ꯍꯅꯐꯤꯒꯤ ꯀꯟꯐꯦꯁꯟ ꯑꯃꯗꯤ ꯃꯥꯒꯤ ꯑꯦꯚꯤꯗꯦꯟꯁꯇ ꯌꯨꯝꯐꯝ ꯑꯣꯏꯔꯒ ꯍꯅꯐꯤꯗ ꯃꯤ ꯍꯥꯠꯄ ꯑꯃꯗꯤ ꯅꯨꯄꯤ ꯑꯣꯏꯕꯒꯤ ꯏꯖꯠ ꯃꯥꯡꯍꯟꯕꯒꯤ ꯆꯥꯔꯖ ꯄꯜꯂꯝꯃꯤ꯫ ꯃꯇꯝꯗꯨꯒꯤ ꯃꯂꯦꯁꯤꯌꯟ ꯂꯣꯒꯤ ꯃꯇꯨꯡ ꯏꯟꯅ ꯀꯅꯥꯒꯨꯝꯕ ꯑꯃ ꯃꯤ ꯍꯥꯠꯄꯒꯤ ꯃꯔꯥꯜ ꯂꯩꯔꯒꯗꯤ ꯃꯥꯒꯤ ꯗꯟꯗꯤꯁꯤ ꯊꯧꯔꯤ ꯌꯥꯜꯂꯒ ꯍꯥꯠꯄ ꯑꯣꯏꯔꯝꯃꯤ, ꯑꯗꯨꯒ ꯅꯨꯄꯤ ꯑꯣꯏꯕꯒꯤ ꯏꯖꯠ ꯃꯥꯡꯍꯟꯕꯒꯤ ꯆꯥꯔꯖꯇ ꯃꯔꯥꯜ ꯂꯩꯔꯒꯅ ꯆꯍꯤ 20 ꯖꯦꯜꯗ ꯑꯃꯗꯤ ꯃꯊꯨꯟꯗ ꯂꯤꯆꯩ ꯈꯔ ꯀꯟꯕꯒꯤ ꯗꯟꯗꯤ ꯄꯤꯕ ꯑꯣꯏꯅ ꯔꯨꯜ ꯂꯩꯔꯝꯃꯤ꯫ ꯍꯅꯐꯤꯒꯤ ꯗꯤꯐꯦꯟꯁ ꯇꯤꯝꯅ ꯃꯍꯥꯛꯄꯨ ꯃꯔꯥꯜ ꯂꯩꯇꯦ ꯎꯠꯅꯕ ꯌꯥꯝꯅ ꯀꯟꯅ ꯍꯣꯠꯅꯔꯝꯃꯤ꯫ ꯀꯣꯔꯠꯇ ꯅꯨꯔꯒꯤ ꯃꯤꯍꯥꯠ ꯍꯅꯐꯤꯅ ꯅꯠꯇꯦ, ꯃꯥꯅ ꯔꯦꯁꯄꯣꯟꯁꯤꯕꯜ ꯂꯧꯐꯝ ꯊꯣꯛꯇꯦ ꯍꯥꯏꯔꯝꯃꯤ꯫ ꯏꯟꯚꯦꯁꯇꯤꯒꯦꯇꯔꯅ ꯃꯣꯏꯒꯤ ꯑꯣꯏꯕ ꯔꯤꯄꯣꯔꯠꯁꯨ ꯀꯣꯔꯠꯇ ꯂꯥꯟꯈꯠꯂꯝꯃꯤ꯫ ꯊꯥ 4 ꯂꯩꯔꯒ 2001ꯒꯤ ꯃꯥꯔꯆ 12ꯇ ꯁꯥꯍ ꯑꯂꯝ ꯍꯥꯏ ꯀꯣꯔꯠꯇ ꯍꯅꯐꯤ ꯇ꯭ꯔꯥꯌꯦꯜꯒꯤ ꯂꯦꯞꯂꯝꯃꯤ꯫ ꯃꯇꯝ ꯌꯥꯝꯅ ꯀꯨꯏꯅ ꯇ꯭ꯔꯥꯌꯦꯜ ꯑꯃꯗꯤ ꯂꯤꯒꯦꯜ ꯕꯦꯇꯜ ꯆꯠꯊꯔꯝꯃꯤ꯫ ꯍꯥꯏꯔꯤꯕ ꯕꯦꯇꯜ ꯑꯁꯤꯗ 62 ꯍꯤꯌꯔꯤꯡ, ꯋꯤꯠꯅꯦꯁ 55 ꯑꯃꯗꯤ ꯇꯣꯉꯥꯟ ꯇꯣꯉꯥꯟꯕ ꯑꯦꯚꯤꯗꯦꯟꯁ ꯀꯌꯥ ꯀꯣꯔꯠꯀꯤ ꯃꯥꯡꯗ ꯊꯝꯂꯝꯃꯤ꯫ ꯑꯦꯚꯤꯗꯦꯟꯁ ꯃꯌꯥꯝꯒꯤ ꯃꯔꯛꯇꯒꯤ ꯐꯣꯔꯦꯟꯁꯤꯛ DNA report ꯌꯥꯝꯅ ꯃꯔꯨ ꯑꯣꯏꯔꯝꯃꯤ꯫ ꯅꯨꯔꯒꯤ ꯃꯁꯥꯗꯒꯤ ꯐꯪꯈꯤꯕ ꯅꯨꯄꯥꯒꯤ ꯃꯍꯤ ꯍꯅꯐꯤꯒꯤ DNAꯒ ꯑꯦꯛꯖꯦꯛꯂꯤ ꯃꯦꯆ ꯑꯣꯏꯔꯝꯃꯤ꯫ ꯀꯦꯁ ꯑꯁꯤꯗ ꯍꯅꯐꯤꯒꯤ ꯃꯊꯛꯇ ꯐꯪꯈꯤꯕ ꯑꯦꯚꯤꯗꯦꯟꯁ ꯃꯌꯥꯝꯁꯦ ꯎꯔꯒ ꯍꯅꯐꯤꯒꯤ ꯂꯣꯌꯔ ꯀꯦꯁ ꯑꯁꯤꯗꯒꯤ ꯋꯤꯗ꯭ꯔꯣ ꯇꯧꯅꯕ ꯇꯧꯈꯤ ꯍꯥꯏꯕꯒꯤ ꯔꯤꯄꯣꯔꯠꯁꯨ ꯐꯪꯂꯝꯃꯤ꯫ ꯑꯦꯚꯤꯗꯦꯟꯁ ꯃꯌꯥꯝ ꯑꯁꯤ ꯂꯩꯅ ꯂꯩꯅ ꯍꯅꯐꯤ ꯀꯣꯔꯠꯇ ꯅꯨꯔꯕꯨ ꯃꯥꯅ ꯅꯨꯄꯤ ꯑꯣꯏꯕꯒꯤ ꯏꯖꯠ ꯂꯧꯈꯤꯗꯦ ꯑꯃꯗꯤ ꯍꯥꯠꯈꯤꯗꯦ ꯍꯥꯏꯅ ꯀ꯭ꯂꯦꯝ ꯇꯧꯔꯝꯃꯤ꯫ ꯃꯍꯥꯛꯅ ꯌꯥꯖꯔꯝꯃꯤ ꯃꯗꯨꯗꯤ ꯅꯨꯃꯤꯠꯁꯤꯒꯤ ꯕꯁꯀꯤ ꯗ꯭ꯔꯥꯏꯚꯔ ꯃꯍꯥꯛꯅꯤ, ꯑꯗꯨꯒ ꯃꯍꯥꯛꯅ ꯀ꯭ꯂꯥꯡꯗ ꯃꯦꯗꯤꯀꯦꯜ ꯁꯦꯟꯇꯔꯗ ꯆꯠꯀꯗꯕ ꯅꯨꯄꯤ ꯑꯃ ꯄꯤꯛꯑꯞ ꯇꯧꯔꯝꯃꯤ, ꯑꯗꯨꯕꯨ ꯃꯥꯒꯤ ꯁ꯭ꯇꯣꯞ ꯌꯧꯗ꯭ꯔꯤꯀꯥꯟꯗ ꯃꯔꯛꯇ ꯀꯨꯝꯈꯤ ꯍꯥꯏꯔꯝꯃꯤ꯫ ꯃꯁꯤꯒꯤ ꯃꯇꯨꯡꯗ ꯍꯅꯐꯤꯒꯤ ꯇ꯭ꯋꯤꯁ ꯑꯃꯁꯨ ꯑꯃꯨꯛ ꯂꯥꯛꯂꯝꯃꯤ꯫ ꯃꯍꯥꯛꯅ ꯍꯥꯏꯔꯝꯃꯤ, ꯅꯨꯔ ꯕꯁ ꯑꯁꯤꯒꯤ ꯂꯥꯁ ꯄꯦꯁꯦꯟꯖꯔ ꯅꯠꯇꯦ, ꯃꯥꯒꯤ ꯃꯇꯨꯡꯗ ꯅꯨꯄꯥ ꯑꯃ ꯕꯁꯁꯤꯗ ꯇꯣꯡꯂꯝꯃꯤ꯫ ꯃꯥꯒ ꯋꯥꯔꯤ ꯁꯥꯕꯗ ꯁꯥꯏꯀ꯭ꯂꯤꯁ ꯑꯃꯕꯨ ꯊꯣꯝꯒꯦ ꯐꯥꯎꯕ ꯇꯧꯔꯝꯃꯤ꯫ ꯁꯥꯏꯀ꯭ꯂꯤꯁ ꯑꯁꯤ ꯑꯇꯩ ꯀꯅꯥꯁꯨ ꯅꯠꯇꯦ, ꯗꯦꯕꯥꯟꯕꯨꯅꯤ꯫ ꯍꯅꯐꯤꯅ ꯍꯥꯏꯔꯝꯃꯤ, ꯃꯤꯑꯣꯏ ꯈꯔꯅ ꯃꯈꯨꯠꯇ ꯆꯩ ꯑꯃꯗꯤ ꯑꯥꯏꯔꯟ ꯔꯣꯗ ꯄꯥꯏꯔꯒ ꯃꯥꯕꯨ ꯇꯥꯟꯅꯔꯛꯄꯗꯒꯤ ꯃꯥꯒꯤ ꯊꯋꯥꯏ ꯍꯤꯡꯅꯕ ꯆꯦꯟꯕ ꯈꯛꯇꯅꯤ꯫ ꯑꯗꯨꯕꯨ ꯃꯥꯒꯤ ꯋꯥꯔꯤ ꯃꯌꯥꯝꯁꯦ ꯑꯦꯚꯤꯗꯦꯟꯁ ꯑꯃꯠꯇ ꯂꯩꯔꯝꯗꯦ꯫ ꯄꯨꯂꯤꯁꯅ ꯆꯩ ꯑꯃꯗꯤ ꯑꯥꯏꯔꯟ ꯔꯣꯗꯁꯨ ꯐꯪꯂꯝꯗꯦ ꯑꯃꯗꯤ ꯁ꯭ꯇꯦꯠꯃꯦꯟꯠ ꯑꯁꯤ ꯄ꯭ꯔꯨꯐ ꯇꯧꯅꯕ ꯅꯨꯔ ꯀꯨꯝꯈ꯭ꯔꯕ ꯃꯇꯨꯡꯗ ꯕꯁꯁꯤꯗ ꯇꯣꯡꯂꯛꯏ ꯍꯥꯏꯔꯤꯕ ꯅꯨꯄꯥꯁꯤꯁꯨ ꯀꯅꯥꯅꯣ ꯍꯥꯏꯕ ꯈꯪꯂꯝꯗꯦ꯫ ꯃꯥꯒꯤ ꯋꯥꯔꯤ ꯃꯌꯥꯝꯁꯤ ꯁ꯭ꯀ꯭ꯔꯨꯇꯤꯅꯤ ꯇꯧꯕꯗ ꯃꯆꯦꯠ ꯃꯆꯦꯠ ꯀꯥꯏꯈꯤꯔꯝꯃꯤ꯫ ꯀꯣꯔꯠ ꯃꯅꯨꯡꯗ ꯍꯥꯔꯠ ꯕ꯭ꯔꯦꯀꯤꯡ ꯑꯣꯏꯕ ꯃꯣꯃꯦꯟꯠ ꯑꯃ ꯂꯩꯔꯝꯃꯤ꯫ ꯀꯣꯔꯠꯅ ꯍꯅꯐꯤꯒꯤ ꯆꯩꯔꯥꯛ ꯂꯥꯎꯊꯣꯛꯇ꯭ꯔꯤꯀꯥꯟ ꯃꯃꯥꯡꯗ ꯄꯨꯂꯤꯁꯅ ꯑꯦꯁꯀꯣꯔꯠ ꯇꯧꯔꯒ ꯍꯅꯐꯤ ꯁꯥꯍ ꯑꯂꯝ ꯀꯣꯔꯠꯀꯤ ꯑꯦꯂꯤꯚꯦꯇꯔꯗ ꯄꯨꯔꯛꯂꯝꯃꯤ꯫ ꯅꯨꯔꯒꯤ ꯃꯕꯨꯡ ꯃꯨꯍꯦꯔꯤꯁ ꯃꯨꯛꯇꯔ ꯐꯦꯁ ꯇꯨ ꯐꯦꯁ ꯍꯅꯐꯤꯒ ꯑꯣꯟꯁꯤꯟꯅꯔꯝꯃꯤ꯫ ꯌꯥꯝꯅ ꯊꯃꯣꯏ ꯀꯥꯏꯅ, "ꯅꯪꯅ ꯑꯩꯒꯤ ꯁꯤꯁꯇꯔ ꯍꯥꯠꯄ ꯅꯠꯇ꯭ꯔꯥ? ꯀꯔꯤꯒꯤꯗꯃꯛ ꯅꯪꯅ ꯃꯥꯕꯨ ꯃꯤꯅꯨꯡꯁꯤ ꯂꯩꯇꯅ ꯍꯥꯠꯈꯤꯕꯅꯣ?" ꯍꯥꯏꯅ ꯂꯥꯎꯔꯝꯃꯤ꯫ ꯍꯅꯐꯤ ꯋꯥ ꯑꯃꯠꯇ ꯉꯥꯡꯗꯨꯅ ꯂꯩꯔꯝꯃꯤ꯫ ꯅꯨꯔꯒꯤ ꯃꯕꯨꯡꯕꯨ ꯀꯔꯦꯝꯅꯕꯒꯤ ꯇꯥꯏꯞꯇ ꯃꯤꯀꯨꯞ ꯈꯔ ꯂꯩꯔꯒ ꯍꯅꯐꯤꯅ ꯅꯣꯛꯐꯦꯠ ꯇꯧꯔꯒ, "ꯑꯩꯅ ꯇꯧꯈꯤꯕ ꯂꯩꯇꯦ ꯁꯥꯔ" ꯍꯥꯏꯔꯛꯂꯝꯃꯤ꯫ 2002ꯒꯤ ꯑꯦꯄ꯭ꯔꯤꯜꯒꯤ ꯇꯥꯡ 26ꯀꯤ ꯅꯨꯃꯤꯠ ꯂꯥꯛꯂꯝꯃꯤ꯫ ꯀꯣꯔꯠ ꯃꯤꯅ ꯄꯤꯛ ꯊꯜꯂꯝꯃꯤ꯫ ꯅꯨꯃꯤꯠ ꯑꯁꯤꯗ ꯖꯖꯅ ꯀꯦꯁ ꯑꯁꯤꯒꯤ ꯚꯔꯗꯤꯛ ꯂꯥꯎꯊꯣꯛꯂꯝꯃꯤ꯫ ꯍꯅꯐꯤ ꯃꯠ ꯍꯁꯟ ꯅꯨꯔꯒꯤ ꯃꯤꯍꯥꯠꯇ ꯃꯔꯥꯜ ꯂꯩꯔꯦ ꯂꯥꯎꯊꯣꯛꯂꯝꯃꯤ ꯑꯃꯗꯤ ꯃꯥꯕꯨ ꯍꯦꯡ ꯇꯧꯔꯒ ꯍꯥꯠꯄꯒꯤ ꯗꯟꯗꯤ ꯄꯤꯔꯝꯃꯤ, ꯑꯗꯨꯒ ꯅꯨꯔꯒꯤ ꯅꯨꯄꯤ ꯑꯣꯏꯕꯒꯤ ꯏꯖꯠ ꯃꯥꯡꯍꯟꯕꯒꯤꯗꯃꯛ ꯆꯍꯤ 20 ꯖꯦꯜꯗ ꯂꯩꯕ ꯑꯃꯗꯤ ꯃꯊꯨꯟꯗ ꯂꯤꯆꯩ 12 ꯀꯟꯕꯒꯤ ꯆꯩꯔꯥꯛꯁꯨ ꯄꯤꯔꯝꯃꯤ꯫ ꯅꯨꯔꯒꯤ ꯃꯕꯨꯡ ꯃꯨꯍꯦꯔꯤꯁ ꯑꯃꯗꯤ ꯃꯥꯒꯤ ꯃꯔꯨꯞ ꯁꯥꯍꯔꯤꯟ ꯑꯕꯗꯨꯜ ꯋꯥꯍꯤꯗ ꯇꯨꯃꯤꯟꯅ ꯐꯝꯂꯝꯃꯤ꯫ ꯀꯣꯔꯠꯀꯤ ꯆꯩꯔꯥꯛ ꯑꯁꯤꯗ ꯃꯊꯃꯣꯏꯗ ꯑꯄꯦꯟꯕ ꯑꯃꯗꯤ ꯄꯣꯛꯂꯝꯃꯤ, ꯑꯗꯨꯕꯨ ꯃꯆꯟꯅꯨꯄꯤ ꯂꯩꯈꯤꯗꯕꯒꯤ ꯑꯋꯥꯕꯗꯤ ꯀꯣꯛꯂꯝꯗꯦ꯫ ꯀꯣꯔꯠꯀꯤ ꯚꯔꯗꯤꯛ ꯀꯌꯥ ꯀꯌꯥ ꯄꯤꯔꯕꯁꯨ ꯃꯈꯣꯏꯒꯤ ꯏꯃꯨꯡꯗ ꯇꯥꯔꯤꯕ ꯑꯋꯥꯕ ꯑꯃꯗꯤ ꯅꯤꯡꯉꯝꯗꯕꯒꯤ ꯃꯩꯆꯥꯛꯇꯤ ꯀꯅꯥꯅꯁꯨ ꯀꯣꯛꯍꯟꯕ ꯉꯝꯂꯔꯣꯏ꯫ ꯚꯔꯗꯤꯛ ꯑꯁꯤꯒꯤ ꯃꯇꯥꯡꯗ ꯅ꯭ꯌꯨꯁꯄꯦꯄꯔꯁꯤꯡꯒꯤ ꯍꯦꯗꯂꯥꯏꯟꯁꯇ ꯆꯥꯎꯅ ꯐꯣꯡꯂꯝꯃꯤ꯫ ꯅꯨꯔ ꯃꯤꯍꯥꯠꯀꯤ ꯑꯃꯗꯤ ꯃꯥꯕꯨ ꯅꯨꯄꯤ ꯑꯣꯏꯕꯒꯤ ꯏꯖꯠ ꯃꯥꯡꯍꯟꯕꯒꯤ ꯐꯥꯕ ꯅꯨꯃꯤꯠꯁꯤꯗ ꯍꯅꯐꯤ ꯃꯥꯒꯤ ꯅꯨꯄꯤ ꯃꯔꯤꯁꯨꯕꯤ ꯑꯉꯥꯡ ꯄꯣꯛꯅꯕꯒꯤ ꯂꯦꯕꯔ ꯔꯨꯝꯗ ꯂꯩꯔꯝꯃꯤ, ꯑꯗꯨꯕꯨ ꯑꯉꯥꯡ ꯑꯁꯤ ꯄ꯭ꯔꯤꯃꯦꯆꯨꯔ ꯑꯣꯏꯅ ꯄꯣꯛꯄꯗꯒꯤ ꯁꯤꯔꯝꯃꯤ꯫ ꯃꯁꯤꯒꯤ ꯃꯇꯨꯡꯗ ꯃꯤꯌꯥꯝꯅ ꯍꯅꯐꯤ ꯃꯆꯥꯅꯨꯄꯤ ꯑꯍꯨꯝ ꯂꯩꯅ ꯂꯩꯅ ꯑꯇꯣꯞꯄ ꯏꯃꯨꯡꯒꯤ ꯅꯨꯄꯤ ꯑꯃꯗ ꯁꯤꯒꯨꯝꯕ ꯌꯥꯝꯅ ꯇꯝꯊꯤꯕ ꯀ꯭ꯔꯥꯏꯝꯁꯦ ꯀꯃꯥꯏꯅ ꯇꯧꯔꯤꯅꯣ ꯍꯥꯏꯕꯒꯤ ꯋꯥꯍꯪ ꯍꯪꯂꯝꯃꯤ꯫ ꯃꯍꯥꯛꯀꯤ ꯑꯦꯛꯁ ꯋꯥꯏꯐ ꯑꯃꯅ ꯊꯧꯗꯣꯛ ꯑꯁꯤ ꯂꯣꯠꯁꯤꯜꯂꯒ ꯃꯈꯣꯏ ꯍꯥꯏꯔꯤꯕ ꯊꯧꯗꯣꯛꯁꯤꯒ ꯂꯣꯏꯅꯅ ꯍꯤꯡꯕꯗ ꯋꯥꯕ ꯑꯣꯏꯒꯗꯕꯅ ꯃꯔꯝ ꯑꯣꯏꯔꯒ ꯃꯍꯥꯛꯀꯤ ꯃꯆꯥꯁꯤꯡꯗ ꯈꯪꯍꯟꯗꯦ ꯍꯥꯏꯔꯝꯃꯤ꯫ ꯃꯍꯥꯛ ꯍꯅꯐꯤꯒꯤ ꯆꯍꯤ 80 ꯁꯨꯔꯕꯤ ꯃꯃꯥ ꯃꯆꯥꯒꯤ ꯀ꯭ꯔꯥꯏꯝ ꯑꯁꯤ ꯈꯪꯂꯛꯄꯗ ꯃꯆꯥꯒꯤꯗꯃꯛ ꯗꯤꯐꯦꯟ ꯀꯩꯁꯨ ꯇꯧꯔꯝꯗꯦ꯫ ꯍꯅꯐꯤꯒꯤ ꯏꯃꯨꯡ ꯃꯅꯨꯡꯒꯤ ꯁꯥꯏꯠꯇꯒꯤ ꯅꯨꯔꯒꯤ ꯏꯃꯨꯡ ꯃꯅꯨꯡꯗ ꯑꯦꯄꯣꯂꯣꯖꯤ ꯂꯥꯜꯂꯦ ꯍꯥꯏꯖꯔꯝꯃꯤ꯫ ꯍꯅꯐꯤꯅ ꯃꯥꯒꯤ ꯆꯩꯔꯥꯛ ꯑꯁꯤꯒꯤ ꯃꯇꯥꯡꯗ ꯑꯇꯣꯞꯄ ꯍꯥꯌꯔ ꯀꯣꯔꯠꯇ ꯑꯄꯤꯜ ꯇꯧꯔꯝꯃꯤ, ꯑꯗꯨꯕꯨ ꯑꯒꯁꯀꯤ ꯇꯥꯡ 13, 2005ꯇ ꯗꯤꯁꯃꯤꯁ ꯇꯧꯔꯝꯃꯤ꯫ 2008ꯀꯤ ꯗꯤꯁꯦꯝꯕꯔꯒꯤ ꯇꯥꯡ 19ꯗ ꯅꯨꯔꯒꯤ ꯊꯧꯗꯣꯛ ꯊꯣꯛꯈ꯭ꯔꯕ ꯃꯇꯨꯡ ꯆꯍꯤ 8 ꯂꯩꯔꯒ ꯍꯅꯐꯤ ꯃꯠ ꯍꯥꯁꯟ ꯀꯖꯥꯡ ꯄ꯭ꯔꯤꯖꯟꯗ ꯑꯌꯨꯛ ꯑꯉꯟꯕꯗ ꯊꯧꯔꯤ ꯌꯥꯜꯂꯒ ꯍꯥꯠꯂꯝꯃꯤ꯫ ꯃꯁꯤꯅꯤ ꯃꯌꯥꯝ ꯑꯩꯒꯤ ꯉꯁꯤꯒꯤ ꯀ꯭ꯔꯥꯏꯝꯒꯤ ꯋꯥꯔꯤ ꯑꯁꯤꯀꯣ꯫ ꯃꯌꯥꯝꯅꯁꯨ ꯍꯦꯟꯅ ꯈꯪꯕꯤꯔꯝꯒꯅꯤꯀꯣ꯫ ꯑꯩꯁꯤ ꯑꯇꯣꯞꯄ ꯋꯥꯔꯤ ꯑꯃꯗ ꯋꯥꯔꯛ ꯇꯧꯔꯒ ꯂꯩꯖꯔꯝꯕꯅꯤ, ꯑꯗꯨꯕꯨ ꯋꯥꯔꯤ ꯑꯗꯨ ꯌꯥꯝꯅ ꯁꯥꯡꯃꯟꯕꯗꯒꯤ ꯏꯕꯗ ꯃꯇꯝ ꯈꯔ ꯆꯪꯒꯗꯕꯅ ꯃꯔꯝ ꯑꯣꯏꯔꯒ ꯃꯔꯛꯁꯤꯗ ꯑꯇꯣꯞꯄ ꯋꯥꯔꯤ ꯊꯥꯒꯠꯆꯒꯦꯅ ꯁꯤꯒꯤ ꯋꯥꯔꯤꯁꯦ ꯑꯩꯅ ꯍꯥꯟꯅ ꯊꯥꯒꯠꯆꯔꯛꯄꯅꯤꯀꯣ꯫ ꯍꯥꯏꯔꯤꯕ ꯋꯥꯔꯤꯗꯨ ꯃꯇꯝ ꯈꯔ ꯂꯩꯔꯒ ꯊꯥꯒꯠꯆꯒꯦ꯫ ꯋꯥꯔꯤꯗꯨ ꯆꯥꯎꯔꯥꯛꯅ ꯄꯨꯡ 1ꯔꯣꯝ ꯁꯥꯡꯒꯅꯤ꯫ ꯑꯗꯨꯅ ꯃꯇꯝ ꯈꯔ ꯆꯪꯒꯗꯕꯅ ꯃꯔꯝ ꯑꯣꯏꯔꯒ ꯃꯌꯥꯝꯗ ꯃꯔꯛꯁꯤꯗ ꯃꯁꯤꯒꯤ ꯚꯤꯗꯤꯑꯣꯁꯤ ꯊꯥꯒꯠꯆꯔꯛꯄꯅꯤ꯫ ꯃꯁꯤ ꯍꯥꯏꯔꯒ ꯑꯩ ꯂꯣꯏꯁꯤꯟꯖꯒꯦ꯫ ꯃꯌꯥꯝꯅ ꯁꯄꯣꯔꯠ ꯇꯧꯕ ꯂꯦꯞꯄꯤꯒꯅꯨ꯫ Thank you everyone.